ꯃꯌꯥꯝꯕꯨ ꯊꯣꯏꯕꯤ ꯀꯩꯁꯥꯝꯅ ꯇꯔꯥꯝꯅ ꯑꯣꯛꯆꯕꯒ ꯂꯣꯏꯅꯅ ꯏꯀꯣꯛ ꯅꯣꯟꯅ ꯈꯨꯔꯨꯝꯖꯔꯤ꯫ ꯉꯁꯤꯁꯨ ꯃꯍꯧꯁꯥꯒꯨꯝ ꯃꯌꯥꯝꯒꯤꯗꯃꯛꯇ ꯌꯥꯝꯅ ꯅꯨꯡꯉꯥꯏꯔꯕ ꯐꯨꯡꯒꯥ ꯋꯥꯔꯤ ꯑꯃ ꯄꯨꯗꯨꯅ ꯂꯥꯛꯆꯔꯤ꯫ ꯋꯥꯔꯤ ꯑꯁꯤꯕꯨ ꯊꯥꯕꯤꯔꯛꯄꯅ ꯒꯧꯔꯁ꯭ꯌꯥꯝ ꯍꯥꯎꯕꯤꯖꯝ꯫ ꯍꯧꯖꯤꯛ ꯃꯌꯥꯝꯒꯤ ꯃꯐꯝꯗ ꯋꯥꯔꯤ ꯑꯁꯤ ꯈꯨꯗꯣꯜ ꯇꯝꯖꯔꯤ꯫ ꯃꯌꯥꯝ ꯄꯨꯟꯅ ꯇꯥꯃꯤꯟꯅꯔꯁꯤ꯫ ꯏꯕꯦꯆꯥ ꯏꯃꯨꯡꯗ ꯃꯈꯣꯡ ꯃꯈꯨꯠ ꯁꯥꯡꯅ ꯇꯤꯡꯊꯣꯛꯂꯒ ꯀꯞꯂꯤ꯫ ꯀꯔꯤꯅꯣ ꯇꯧꯔꯤꯁꯤꯕꯣ ꯑꯩꯕꯣ? ꯀꯔꯤ ꯑꯣꯏꯔꯁꯤꯒꯦ ꯑꯩ? ꯑꯩ ꯁꯤꯅꯤꯡꯂꯦ, ꯑꯩ ꯁꯤꯅꯤꯡꯂꯦ꯫ ꯑꯁꯨꯛ ꯌꯥꯝꯅ ꯐꯠꯇꯕ ꯃꯤꯁꯤꯕꯨ ꯀꯗꯥꯏꯗ ꯂꯩꯔꯝꯒꯗꯒꯦ? ꯑꯣ ꯏꯃꯥ, ꯑꯩ ꯌꯥꯝ ꯋꯥꯔꯦ꯫ ꯅꯆꯥꯕꯨ ꯂꯧꯁꯤꯟꯕꯤꯔꯣ ꯂꯥꯛꯑꯣ ꯏꯃꯥ꯫ ꯇꯣꯂꯦꯟꯅ ꯍꯤꯗꯥꯛ ꯉꯥꯎꯔꯒ ꯂꯥꯛꯄꯗꯒꯤ ꯃꯇꯩ ꯃꯅꯥꯎ ꯈꯠꯅꯕꯅꯤ꯫ ꯍꯦ, ꯅꯪꯅ ꯑꯗꯨ ꯀꯟꯅ ꯀꯞꯄꯤꯗꯨꯕꯨ ꯀꯅꯥ ꯁꯤꯕ ꯌꯥꯎꯔꯒꯦ? ꯍꯥ? ꯇꯥꯅꯤꯡꯗꯦ꯫ ꯅꯥꯀꯣꯡꯁꯤ ꯋꯥꯏ ꯆꯤꯜꯂꯤ꯫ ꯀꯞꯈꯤꯅꯤ꯫ ꯑꯩꯗꯤ ꯀꯞꯈꯤꯅꯤ꯫ ꯇꯥꯅꯤꯡꯗ꯭ꯔꯒ ꯇꯣꯛꯑꯣ꯫ ꯑꯩꯗꯤ ꯄꯦꯟꯅꯕ ꯀꯞꯈꯤꯅꯤ꯫ ꯑꯩꯅ ꯀꯞꯄꯕꯨ ꯄꯥꯟꯅꯔꯤꯕꯁꯤꯕꯨ ꯀꯔꯤꯒꯤꯅꯣ? ꯍꯥ? ꯇꯥꯅꯤꯡꯗ꯭ꯔꯒ ꯀꯗꯥꯏꯗ ꯂꯩꯔꯨꯔꯣ? ꯏꯁ, ꯀꯥꯏꯗꯅꯣ ꯂꯩꯔꯨꯔꯣ ꯀꯥꯏꯅ? ꯑꯩꯕꯨ ꯌꯨꯝꯁꯤꯗ ꯂꯩꯇꯅ ꯀꯥꯏꯗ ꯂꯩꯁꯨ ꯍꯥꯏꯅꯣ? ꯅꯪꯅꯦ ꯌꯥꯝ ꯀꯞꯅꯤꯡꯕ꯭ꯔꯥ ꯍꯥꯏꯕꯨ ꯅꯆꯤꯟꯕꯥꯟꯗꯨ ꯊꯥꯖꯤꯜꯂꯗꯤ ꯀꯞꯄꯒ ꯄꯨꯡꯆꯥꯏ ꯆꯥꯏ꯫ ꯑꯦ, ꯊꯥꯖꯤꯜꯂꯣ ꯂꯥꯛꯑꯣꯁꯦ, ꯂꯥꯛꯑꯣ꯫ ꯅꯈꯨꯠꯇ ꯄꯦꯟꯗ꯭ꯔꯤꯕ ꯐꯨꯑꯣꯕ꯫ ꯍꯥꯠꯀꯦ ꯍꯥꯏꯔꯁꯨ ꯍꯥꯠꯂꯣ꯫ ꯑꯩ ꯍꯤꯡꯅꯤꯡꯗ꯭ꯔꯦꯕ, ꯑꯩ ꯍꯤꯡꯅꯤꯡꯗ꯭ꯔꯦꯕ ꯑꯩ꯫ ꯑꯁꯤ ꯍꯥꯏꯗꯨꯅ ꯏꯕꯦꯆꯥ ꯀꯞꯂꯤ꯫ ꯇꯣꯂꯦꯟ ꯃꯥꯁꯨ ꯃꯁꯥ ꯃꯇꯣꯝꯗ ꯐꯥꯎꯕ ꯆꯠꯄ ꯉꯝꯗ꯭ꯔꯕꯗꯨ ꯑꯃꯨꯛ ꯍꯧꯒꯠꯇꯨꯅ ꯑꯃꯨꯛ ꯐꯝꯊꯥ ꯇꯧꯗꯨꯅ ꯉꯥꯡꯂꯤ꯫ ꯃꯁꯤꯒꯤ ꯅꯨꯄꯤꯁꯤ ꯂꯩꯕꯗꯒꯤ ꯑꯩ ꯅꯨꯡꯉꯥꯏ ꯉꯝꯗ꯭ꯔꯕ꯫ ꯅꯣꯡꯃꯒꯤ ꯃꯅꯨꯡꯗ ꯏꯁꯧ ꯂꯥꯡꯕ ꯁꯨꯡꯇꯣꯛ ꯇꯣꯛꯇꯦ꯫ ꯅꯨꯄꯤꯅ ꯏꯁꯧ ꯂꯥꯡꯂꯒ ꯀꯃꯥꯏꯅ ꯏꯃꯨꯡꯁꯤꯗ ꯂꯛꯈꯤꯃꯤ ꯆꯪꯗꯣꯏꯅꯣ? ꯃꯁꯤ ꯍꯥꯠꯇꯣꯛꯂꯒ ꯐꯗꯧꯅꯤ ꯃꯁꯤ꯫ ꯑꯁꯤ ꯍꯥꯏꯔꯝꯂꯒ ꯑꯃꯨꯛ ꯐꯝꯅ ꯐꯝꯅ ꯂꯥꯎꯔꯛꯏ꯫ ꯍꯦ, ꯑꯣꯛꯇꯕꯤ, ꯅꯪꯅ ꯁꯤꯖꯈ꯭ꯔꯣ꯫ ꯅꯪ ꯂꯩꯕꯗꯒꯤ ꯏꯃꯨꯡꯁꯦ ꯅꯨꯡꯉꯥꯏꯕ ꯉꯝꯗ꯭ꯔꯦ꯫ ꯏꯕꯦꯆꯥ ꯀꯞꯂꯝꯕꯗꯒꯤ ꯐꯠ ꯍꯧꯒꯠꯂꯤ꯫ ꯑꯗꯨꯒ ꯇꯣꯂꯦꯟꯒꯤ ꯃꯅꯥꯛꯇ ꯆꯪꯁꯤꯜꯂꯤ꯫ ꯌꯥꯝ ꯁꯥꯎꯅꯤꯡꯅ ꯍꯥꯏꯔꯛꯏ꯫ ꯑꯩꯅ ꯀꯔꯤ ꯑꯣꯛꯇ꯭ꯔꯕ? ꯍꯥ? ꯑꯃꯨꯛꯇ ꯍꯥꯏꯌꯨꯅꯦ꯫ ꯑꯩꯅ ꯀꯔꯥꯏꯗ ꯀꯔꯤ ꯇꯧꯕ? ꯁꯦꯡꯅ ꯍꯥꯏꯌꯨ꯫ ꯅꯠꯇ꯭ꯔꯕꯗꯤ ꯉꯁꯤ ꯃꯤ ꯁꯤꯗꯕ ꯌꯥꯎꯅꯤ꯫ ꯑꯩꯕꯨ ꯑꯣꯛꯇꯕꯤ ꯀꯥꯏꯅ꯫ ꯑꯣꯛꯇꯕ꯭ꯔꯥ ꯅꯪꯅ ꯑꯣꯛꯇ꯭ꯔꯒ ꯑꯩꯕꯨ ꯑꯣꯛꯇꯕꯤꯗꯤ ꯀꯩꯅꯣ? ꯍꯦ, ꯅꯪꯅ ꯇꯧꯕ ꯊꯕꯛ ꯑꯩꯅ ꯂꯣꯏꯅ ꯈꯪꯏ꯫ ꯅꯨꯄꯤ, ꯄꯦꯠ ꯄꯦꯠ ꯉꯥꯡ꯫ ꯆꯠꯂꯨꯀꯣ꯫ ꯅꯨꯄꯥ, ꯉꯁꯤꯗꯤ ꯑꯁꯦꯡꯕ ꯉꯥꯡꯅꯁꯤ꯫ ꯑꯩꯅꯦ, ꯑꯩ ꯈꯣꯏꯗꯧꯁꯦ ꯌꯥꯝ ꯁꯥꯎꯒꯠꯂꯦ꯫ ꯑꯁꯦꯡꯕ ꯍꯥꯏꯅꯁꯤ꯫ ꯀꯔꯤꯅꯣ ꯑꯁꯦꯡꯕ ꯉꯥꯡꯅꯁꯤ ꯁꯤꯕꯨ? ꯅꯪ ꯆꯠꯂꯒꯦ ꯍꯥꯏꯕ꯭ꯔꯣ? ꯑꯣ, ꯌꯥꯝ ꯆꯠꯍꯟꯅꯤꯡꯕꯩ ꯋꯥꯅꯤꯅꯦ꯫ ꯍꯣꯏ ꯏꯕꯨꯡꯉꯣ, ꯑꯩ ꯃꯤꯅꯤ ꯍꯦꯟꯅ ꯂꯩꯖꯅꯤꯡꯗꯤꯌꯦ, ꯂꯩꯖꯅꯤꯡꯗꯦ꯫ ꯂꯩꯅꯤꯡꯗ꯭ꯔꯕꯗꯤ ꯆꯠ, ꯗꯔꯀꯥꯔ ꯇꯥꯗꯦ꯫ ꯑꯩ ꯅꯨꯡꯉꯥꯏꯅ ꯏꯅꯤꯡ ꯇꯝꯅ ꯑꯃꯨꯛꯇ ꯂꯩꯍꯧꯒꯦ꯫ ꯂꯩꯍꯧꯔꯣ, ꯂꯩꯍꯧꯔꯣ, ꯂꯩꯍꯧꯔꯣ꯫ ꯅꯨꯃꯤꯠ ꯆꯨꯞꯄ ꯑꯃ ꯍꯤꯗꯥꯛ ꯉꯥꯎꯔꯒ ꯂꯥꯛꯂꯒ ꯑꯩꯉꯣꯟꯗ ꯑꯣꯠꯄ ꯅꯩꯕ ꯇꯧꯕꯗꯣ ꯑꯩꯁꯨ ꯈꯥꯡꯕ ꯉꯝꯗ꯭ꯔꯦ꯫ ꯑꯩꯁꯨꯅꯦ, ꯏꯄꯥꯝꯗ ꯑꯃꯨꯛꯇ ꯋꯥꯏ ꯁꯪꯅ ꯂꯩꯖꯔꯨꯔꯒꯦ꯫ ꯆꯠꯈ꯭ꯔꯣ, ꯆꯠꯂꯣ꯫ ꯁꯛꯊꯤꯕꯤ ꯅꯪ ꯂꯩꯗꯅ ꯑꯩꯁꯤ ꯄꯨꯡꯃꯥꯡ ꯃꯥꯡꯂꯕꯅꯤ, ꯈꯪꯉꯕ? ꯅꯁꯛꯅꯤꯅ ꯆꯨ ꯁꯨꯡꯗꯣꯛꯈꯤꯕꯒꯤ ꯆꯨꯕꯥꯗꯨ ꯍꯦꯛ ꯃꯥꯜꯂꯗꯅ꯫ ꯍꯣ, ꯐꯔꯦ꯫ ꯑꯩꯕꯨꯗꯤ ꯑꯗꯨ ꯃꯥꯜꯂꯁꯨ ꯅꯪꯗꯤ ꯀꯔꯤ ꯃꯥꯟꯒꯦ ꯌꯦꯡꯉꯨꯅꯦ, ꯍꯥ? ꯅꯁꯥꯅ? ꯍꯥ ꯍꯥ! ꯑꯃꯨꯛꯇꯕꯨ ꯅꯣꯛꯈꯤꯒꯦꯗ꯫ ꯑꯣ, ꯅꯪꯗꯤꯅꯦ, ꯁꯨꯝ ꯆꯥꯔꯕ ꯌꯨꯝꯕꯤ ꯃꯥꯜꯂꯦ, ꯌꯨꯝꯕꯤ, ꯁꯨꯝ ꯆꯥꯔꯕ꯫ ꯑꯁꯨꯝꯅ ꯂꯥꯎꯅꯔꯤꯉꯩ ꯉꯥꯟꯕ ꯃꯤꯒ ꯈꯠꯅꯩ ꯍꯥꯏꯗꯨꯅ ꯀꯞꯂꯒ ꯆꯪꯂꯛꯏ꯫ ꯏꯕꯦꯆꯥ ꯃꯆꯥꯅ ꯀꯞꯂꯒ ꯆꯪꯂꯛꯄꯗꯨ ꯎꯔꯦ꯫ ꯃꯁꯤꯒꯤ ꯑꯉꯥꯡꯁꯦ ꯑꯃꯨꯛ ꯀꯞꯂꯒ ꯂꯥꯛꯏꯁꯤꯅ ꯀꯔꯤꯒꯤꯅꯣ? ꯃꯁꯤꯃꯁꯨ ꯃꯄꯥꯒ ꯆꯞ ꯃꯥꯟꯅꯕꯤꯅꯤꯍꯦ꯫ ꯀꯩꯅꯣ ꯅꯪꯅ ꯑꯃꯨꯛ ꯀꯞꯄꯒ ꯂꯥꯛꯏꯗꯨꯅ? ꯉꯥꯟꯕ ꯀꯞꯂꯒ ꯍꯥꯏꯔꯛꯏ꯫ ꯏꯃꯥ, ꯃꯃꯥꯡꯒꯤ ꯈꯨꯔꯥ ꯅꯣꯕꯣꯅ ꯐꯨꯔꯛꯏꯅꯤꯅꯦ꯫ ꯀꯔꯤꯒꯤ ꯃꯥꯗꯤ ꯏꯆꯥꯗ ꯐꯨꯔꯤꯕ? ꯍꯥ? ꯅꯪꯅ ꯀꯔꯤ ꯇꯧꯔꯨꯔꯒꯦ ꯍꯥꯏꯕ? ꯑꯩ ꯀꯩꯁꯨ ꯇꯧꯗꯦ꯫ ꯀꯩꯁꯨ ꯇꯧꯗ꯭ꯔꯒ ꯍꯦꯛꯇ ꯐꯨꯕ ꯌꯥꯕ꯭ꯔꯅꯦ? ꯑꯁꯨꯝꯅ ꯍꯥꯏꯅꯔꯤꯉꯩ ꯅꯣꯕꯣ ꯆꯪꯂꯛꯏ꯫ ꯅꯣꯕꯣ ꯁꯥꯎꯅ, ꯍꯦ, ꯇꯣꯂꯦꯟ, ꯅꯆꯥꯁꯤ ꯈꯔ ꯋꯥꯔꯧ ꯏꯕꯣ꯫ ꯑꯁꯨꯛ ꯄꯤꯛꯂꯤ ꯃꯥꯅ ꯑꯩꯒꯤ ꯏꯪꯈꯣꯜꯗꯒꯤ ꯀꯣꯕꯤ ꯍꯨꯔꯥꯜꯂꯒ ꯂꯩꯔꯝꯃꯤ꯫ ꯑꯗꯨꯒꯤ ꯑꯩ ꯅꯣꯏꯗ ꯍꯥꯏꯒꯦ ꯂꯥꯛꯂꯤꯅꯤ꯫ ꯏꯕꯦꯆꯥ ꯄꯥꯎꯗꯨ ꯇꯥꯕꯗ ꯃꯀꯣꯛꯇ ꯃꯈꯨꯠ ꯍꯥꯞꯄꯤ꯫ ꯍꯔꯦ, ꯍꯔꯦ, ꯑꯃ ꯉꯥꯡꯅꯕ ꯉꯝꯗ꯭ꯔꯤꯉꯩꯁꯤꯗ ꯑꯃꯒꯤ ꯑꯃꯨꯛ, ꯑꯩꯕꯨ ꯀꯃꯥꯏꯅ ꯉꯥꯡꯅꯗꯣꯏꯅꯣ ꯁꯤꯕꯣ? ꯇꯣꯂꯦꯟ ꯃꯔꯣꯟ ꯐꯥꯏꯔꯤ ꯐꯥꯏꯔꯤ ꯍꯥꯏꯔꯛꯏ꯫ ꯇꯥꯗ ꯂꯥꯛꯏꯕ꯭ꯔꯣ? ꯇꯣꯂꯦꯟ ꯉꯥꯡꯅꯔꯤꯕ ꯋꯥꯗꯨꯃ ꯒ꯭ꯌꯥꯟ ꯇꯥꯗꯦ꯫ ꯏꯕꯦꯆꯥꯅ, ꯇꯥꯗ, ꯋꯥꯔꯧꯕꯤ, ꯅꯆꯜ ꯋꯥꯔꯛꯆꯒꯦ, ꯇꯥꯗ ꯁꯥꯎꯕꯤꯕ ꯌꯥꯗꯦ꯫ ꯏꯕꯦꯝꯃ, ꯃꯇꯨꯡ ꯃꯅꯥꯎ ꯇꯧꯍꯟꯒꯅꯨꯀꯣ꯫ ꯑꯁꯨꯛ ꯄꯤꯛꯂꯤꯕ ꯃꯥꯅ ꯑꯁꯨꯝꯅ ꯍꯨꯔꯥꯟ ꯆꯤꯟꯊꯤ ꯇꯧꯔꯕꯗꯤ ꯍꯌꯦꯡ ꯆꯥꯎꯔꯛꯂꯕꯗꯤ ꯅꯥꯇꯩ ꯆꯥꯔꯣꯏꯀꯣ꯫ ꯇꯣꯂꯦꯟꯅ ꯇꯧꯔꯤꯕꯗꯣ ꯑꯃꯨꯛ ꯌꯦꯡꯉꯤ ꯅꯣꯕꯣ, ꯑꯗꯨꯒ ꯑꯃꯨꯛ ꯍꯥꯏꯔꯛꯏ, ꯇꯧꯔꯤꯁꯤ ꯌꯦꯡꯉꯨ꯫ ꯃꯌꯨ ꯈꯔ ꯊꯛꯆꯤꯜꯂꯒ ꯑꯣꯟꯊꯣꯛꯅ ꯅꯨꯡꯁꯤꯗꯦꯗ꯫ ꯃꯥꯅ ꯑꯁꯨꯝꯅ ꯇꯧꯔꯒ ꯂꯩꯔꯒ ꯃꯆꯥꯁꯤꯅ ꯀꯝꯗꯧꯅ ꯑꯐꯕ ꯃꯤ ꯑꯣꯏꯒꯗꯧꯔꯤꯕꯅꯣ? ꯇꯥꯗ, ꯑꯁꯤꯅꯤ ꯅꯆꯜꯅ ꯊꯦꯡꯅꯔꯤꯕ ꯂꯥꯟꯁꯦ꯫ ꯀꯔꯤꯅꯣ ꯁꯨꯗꯅ ꯅꯣꯝꯗꯅ ꯍꯣꯠꯅꯒꯦꯗꯤ ꯍꯥꯏꯗ꯭ꯔꯒ ꯅꯣꯡ ꯍꯦꯛ ꯉꯥꯟꯕꯗꯒꯤ ꯅꯨꯃꯤꯠ ꯆꯨꯞꯄ ꯉꯥꯎꯗꯨꯅ ꯂꯩꯔꯤꯕꯅꯤ꯫ ꯑꯗꯨꯁꯨ ꯅꯣꯡ ꯐꯥꯗꯣꯛꯀꯤ ꯋꯥ ꯅꯠꯇꯦ, ꯅꯨꯃꯤꯠ ꯈꯨꯗꯤꯡꯒꯤꯅꯤ꯫ ꯍꯥꯏꯕꯁꯨ ꯇꯥꯗꯦ, ꯉꯥꯡꯕꯁꯨ ꯂꯧꯗꯦ꯫ ꯇꯥꯗ, ꯅꯆꯜꯗꯤ ꯎꯄꯥꯏ ꯂꯩꯇꯗꯅ ꯈꯣꯡ ꯈꯨꯠ ꯇꯤꯡꯊꯣꯛꯂꯒ ꯀꯞꯂꯕꯅꯤ꯫ ꯍꯣꯏꯅꯦ, ꯇꯧꯔꯝꯒꯅꯤ ꯃꯁꯤ꯫ ꯅꯣꯡꯃꯇ ꯊꯕꯛ ꯏꯪꯈꯥꯡ ꯁꯨꯕꯁꯨ ꯎꯗꯦꯅꯦ꯫ ꯕꯦꯝꯃ, ꯅꯪ ꯋꯥꯒꯗꯧꯔꯤꯕꯣ ꯇꯧꯔꯤꯁꯦ? ꯒ꯭ꯌꯥꯟ ꯇꯥꯅꯕ ꯈꯔ ꯍꯥꯏꯌꯨꯀꯣ꯫ ꯑꯩ ꯆꯠꯂꯦ, ꯑꯩ ꯆꯠꯂꯦ꯫" ꯑꯁꯨꯝꯅ ꯅꯣꯕꯣ ꯆꯠꯈ꯭ꯔꯦ꯫ ꯅꯣꯕꯣ ꯍꯦꯛ ꯆꯠꯈꯤꯕꯒ ꯇꯣꯂꯦꯟ ꯃꯥꯒꯤ ꯅꯨꯄꯤꯗ ꯑꯃꯨꯛ ꯑꯣꯟꯁꯤꯜꯂꯛꯏ꯫ "ꯍꯦ, ꯅꯨꯄꯤ ꯁꯛꯊꯤꯕꯤ! ꯀꯩꯒꯤꯅꯣ ꯅꯪꯅ ꯑꯩꯁꯤꯕꯨ ꯂꯩꯀꯥꯏꯁꯤꯗ ꯌꯣꯜꯂꯤꯁꯤ, ꯍꯥ?" "ꯑꯩꯅ ꯀꯔꯤ ꯌꯣꯜꯂꯒꯦ ꯍꯥꯏꯔꯤꯁꯤꯕꯣ?" "ꯅꯪ ꯍꯧꯖꯤꯛ ꯍꯥꯏꯈ꯭ꯔꯤ ꯃꯌꯥꯝꯗꯨ ꯑꯩ ꯇꯥꯗꯕꯣꯏ ꯅꯤꯡꯉꯤ꯫ ꯍꯦ, ꯂꯝꯆꯠ ꯅꯥꯏꯗꯕꯤ! ꯑꯩ ꯂꯩꯅ ꯂꯩꯅ ꯅꯪꯅ ꯅꯨꯄꯥꯗꯕꯨ ꯑꯣꯟꯁꯤꯜꯂꯒ ꯋꯥꯔꯤ ꯁꯥꯟꯅꯩꯗꯣ ꯑꯩ ꯈꯪꯗꯕꯣꯏ ꯅꯤꯡꯉꯤꯔꯣ?" "ꯑꯦ, ꯑꯗꯨꯃꯥꯏꯅ ꯀꯥꯇꯤ ꯍꯥꯏꯔꯛꯀꯅꯨꯗ ꯅꯨꯄꯥ꯫ ꯍꯧꯖꯤꯛꯀꯤꯗꯨꯗꯤ ꯅꯆꯥ ꯅꯨꯄꯥꯁꯤꯅ ꯃꯤꯒꯤ ꯃꯄꯣꯠ ꯍꯨꯔꯥꯜꯂꯨꯏ ꯍꯥꯏꯕꯒꯤ ꯍꯥꯏꯕꯅꯤ꯫ ꯑꯣ, ꯅꯪꯗꯤꯅꯦ ꯌꯥꯝ ꯂꯥꯟꯅꯒ ꯈꯜꯂꯤꯕ ꯖꯥꯠ ꯑꯣꯏꯔꯦ꯫ ꯅꯪꯗꯤ ꯏꯀꯥꯏꯕꯒ ꯑꯃꯠꯇ ꯈꯪꯂꯝꯃꯣꯏ꯫ ꯑꯣ, ꯑꯩꯗꯤꯅꯦ ꯏꯀꯥꯏꯖꯩꯌꯦ, ꯃꯤꯒꯤ ꯃꯃꯥꯡꯗ ꯁꯤꯈꯤꯕꯅ ꯍꯦꯟꯅ ꯐꯔꯕꯅꯤ꯫ ꯇꯥꯗꯗꯨꯅ ꯍꯥꯏꯔꯝꯂꯤꯕꯗꯣ ꯅꯪꯗꯤ ꯑꯃꯠꯇ ꯇꯥꯔꯝꯂꯣꯏꯅꯦ꯫" "ꯀꯔꯤ ꯇꯥꯗꯅꯤ? ꯑꯩ ꯂꯣꯏ ꯇꯥꯏ꯫ ꯑꯩꯁꯨ ꯅꯣꯏ ꯀꯔꯤ ꯋꯥꯔꯤ ꯁꯥꯒꯦꯗꯅ ꯇꯨꯃꯤꯟꯅ ꯇꯥꯔꯤꯕ, ꯈꯪꯉꯕ? ꯑꯗꯨꯒ ꯅꯪꯅ ꯑꯩ ꯈꯪꯂꯔꯣꯏ ꯃꯇꯥꯒꯨꯝ ꯁꯦꯔꯥꯟ ꯇꯨꯔꯥꯟ ꯇꯝꯗꯅꯒ꯫ ꯅꯪ ꯍꯥꯟꯅ ꯍꯥꯠꯂꯒ ꯐꯒꯗꯕꯅꯤ ꯃꯃꯥ꯫ ꯃꯃꯥ ꯐꯠꯇ꯭ꯔꯕꯗꯤ ꯃꯆꯥ ꯐꯕ ꯍꯧꯅꯗꯦ꯫" ꯏꯕꯦꯆꯥ ꯈꯣꯟ ꯈꯔꯒ ꯀꯟꯈꯠꯂꯛꯏ꯫ "ꯀꯔꯤ? ꯃꯃꯥꯔꯣ ꯃꯄꯥꯔꯣ ꯐꯠꯇ꯭ꯔꯤꯁꯤꯕꯣ? ꯅꯪꯅ ꯅꯆꯥꯁꯤ ꯌꯦꯡꯁꯤꯟꯒꯦꯗꯤ ꯍꯥꯏꯗ꯭ꯔꯒ ꯅꯨꯃꯤꯠ ꯆꯨꯞꯄ ꯑꯃ ꯉꯥꯎꯗꯨꯅ ꯂꯩꯔꯒ ꯀꯅꯥꯒꯤ ꯃꯆꯥꯅ ꯐꯗꯣꯏꯅꯣ? ꯃꯁꯤ ꯃꯆꯤꯟꯁꯤ ꯌꯥꯝ ꯀꯜꯂꯤ, ꯃꯁꯤ ꯃꯆꯤꯟꯁꯤ ꯊꯨꯒꯥꯏꯒꯦ꯫" ꯑꯁꯨꯝꯅ ꯇꯨꯔꯣꯏ ꯉꯥꯝꯂꯣꯏ ꯍꯧꯒꯠꯂꯛꯏ ꯇꯣꯂꯦꯟ꯫ ꯁꯣꯝꯗꯅ ꯉꯥꯟꯕ ꯆꯥꯛꯈꯨꯝꯗ ꯆꯥꯛ ꯂꯩꯕ꯭ꯔꯥ ꯍꯥꯏꯗꯅ ꯊꯤꯕꯗ ꯀꯣꯜꯂꯤꯛꯁꯤꯡ ꯑꯗꯨ ꯑꯣꯟꯊꯕꯒꯤ ꯃꯈꯣꯜ ꯍꯧꯅ ꯊꯣꯛꯄꯗꯨ ꯏꯕꯦꯆꯥ ꯇꯥꯏ꯫ "ꯃꯁꯤꯒꯤ ꯑꯉꯥꯡꯁꯤꯅ ꯆꯥꯛꯈꯨꯝꯁꯤꯗ ꯀꯔꯤꯃꯨꯛ ꯇꯧꯔꯤꯃꯨꯛ ꯇꯧꯔꯤꯁꯤꯅ? ꯄꯦꯜꯂꯦꯗꯀꯣ ꯃꯣꯏ ꯃꯄꯥ ꯃꯆꯥꯁꯦ!" ꯑꯁꯨꯝꯅ ꯏꯕꯦꯆꯥ ꯆꯥꯛꯈꯨꯝꯂꯣꯝꯗ ꯆꯪꯈ꯭ꯔꯦ꯫ ꯉꯥꯡꯕꯒ ꯇꯧꯕꯒ ꯆꯐꯨꯗꯨ ꯏꯀꯣꯞ ꯀꯣꯞꯅ ꯂꯩꯔꯝꯕꯗꯨ ꯎꯔꯦ꯫ "ꯅꯪ ꯁꯤꯗ ꯀꯩꯗꯧꯔꯤꯕ? ꯍꯥ? ꯅꯠꯇꯦ, ꯆꯐꯨꯁꯤꯅ ꯀꯩꯗꯧꯔꯤꯕ? ꯂꯣꯏꯅ ꯀꯣꯞꯄꯤꯁꯤꯅ?" "ꯆꯥꯛ ꯂꯩꯕ꯭ꯔꯥ ꯌꯦꯡꯕꯅꯤ꯫" "ꯆꯥꯛ ꯌꯦꯡꯕꯕꯨ ꯆꯐꯨ ꯊꯨꯒꯥꯏꯅꯕ꯭ꯔꯣ? ꯍꯥ? ꯄꯦꯜꯂꯦ, ꯑꯩ ꯄꯦꯜꯂꯦꯕ꯫ ꯑꯃ ꯉꯥꯡꯅꯕ ꯉꯝꯗ꯭ꯔꯤꯉꯩꯁꯤꯗ ꯅꯪꯅ ꯑꯃꯨꯛ, ꯅꯪ ꯍꯥꯠꯂꯒꯦꯗ!" ꯑꯁꯨꯝꯅ ꯏꯕꯦꯆꯥꯅ ꯉꯥꯟꯕꯕꯨ ꯐꯨꯗꯣꯏꯒꯤ ꯇꯥꯟꯅꯕ ꯍꯧꯔꯛꯏ꯫ ꯉꯥꯟꯕ ꯃꯃꯥꯅ ꯇꯥꯟꯅꯕ ꯐꯪꯗꯅꯕ ꯍꯥꯏꯗꯅ ꯏꯃꯨꯡꯗꯒꯤ ꯆꯦꯟꯊꯣꯔꯛꯄꯗ ꯇꯨꯔꯣꯏ ꯉꯥꯝꯂꯣꯏ ꯆꯪꯂꯛꯂꯤꯕ ꯃꯄꯥꯗ ꯊꯦꯡꯖꯤꯟꯗꯨꯅ ꯃꯄꯥ ꯃꯆꯥ ꯇꯨꯃꯤꯟꯅꯔꯦ꯫ "ꯁꯤꯔꯣ, ꯁꯤꯔꯣ! ꯅꯣꯏ ꯅꯄꯥ ꯅꯆꯥꯗ ꯁꯤꯈ꯭ꯔꯣ! ꯑꯩ ꯒ꯭ꯌꯥꯟ ꯇꯥꯅ ꯑꯃꯨꯛꯇ ꯂꯩꯍꯧꯒꯦ! ꯑꯩ ꯋꯥꯔꯦꯕ ꯈꯥꯡꯕ ꯉꯝꯗ꯭ꯔꯦꯕ!" ꯇꯣꯂꯦꯟ ꯅꯨꯄꯤ ꯐꯨꯒꯅꯤ ꯍꯥꯏꯗꯨꯅ ꯂꯥꯛꯄꯗꯨ ꯃꯆꯥꯒ ꯊꯦꯡꯅꯕꯗꯒꯤ ꯇꯨꯕꯗ ꯍꯟꯗꯛꯇꯤ ꯍꯧꯒꯠꯄ ꯉꯝꯗꯅ ꯑꯗꯨꯝ ꯍꯤꯞꯇꯨꯅ ꯂꯩ꯫ ꯑꯗꯨꯒ ꯍꯥꯏꯔꯛꯏ, "ꯅꯪꯅ ꯅꯆꯥꯁꯤꯗ ꯊꯧꯖꯤꯜꯂꯒ ꯑꯩꯕꯨ ꯏꯟꯊꯨꯔꯤ ꯅꯠꯇ꯭ꯔꯣ? ꯍꯦ, ꯑꯣꯛꯇꯕꯤ, ꯅꯪ ꯆꯠꯈ꯭ꯔꯣ ꯍꯥꯏꯁꯤꯅꯤ꯫ ꯅꯁꯛꯇꯨ ꯌꯦꯡꯅꯤꯡꯗꯦꯕ ꯅꯪ꯫ ꯆꯠꯈ꯭ꯔꯣ꯫" ꯁꯣꯝꯗꯅ ꯉꯥꯟꯕ ꯍꯧꯒꯠꯂꯒ ꯑꯗꯨꯝ ꯆꯦꯟꯈ꯭ꯔꯦ꯫ "ꯇꯧꯔꯤꯁꯤ ꯌꯦꯡꯉꯣ, ꯁꯛꯇꯥꯁꯤꯒ ꯉꯥꯡꯂꯤꯁꯤ꯫ ꯁꯤꯒꯦꯔꯥ ꯆꯪꯒꯦꯔꯥ ꯑꯗꯨꯝ ꯂꯩꯍꯧꯔꯣ꯫" ꯑꯁꯤ ꯍꯥꯏꯗꯨꯅ ꯏꯕꯦꯆꯥ ꯑꯣꯟꯁꯤꯟꯅꯕ ꯇꯟꯗꯅ ꯑꯗꯨꯝ ꯂꯩꯊꯣꯛꯇꯨꯅ ꯆꯠꯈ꯭ꯔꯦ꯫ ꯅꯣꯡꯃꯒꯤ ꯅꯨꯃꯤꯠꯅꯤ꯫ ꯉꯥꯟꯕ ꯃꯃꯥꯗ ꯁꯦꯜ ꯄꯤꯌꯨ ꯍꯥꯏꯗꯨꯅ ꯅꯤꯡꯉꯥꯏ ꯇꯧꯔꯤ꯫ "ꯏꯃꯥ, ꯄꯤꯔꯣꯗ, ꯃꯤ ꯑꯇꯩꯗꯤ ꯂꯣꯏꯅ ꯃꯃꯥꯅ ꯁꯦꯜ ꯄꯤꯗꯅ ꯉꯥꯃꯣꯛ ꯂꯣꯏꯅ ꯆꯥꯅꯔꯝꯃꯅꯤ꯫" "ꯑꯦ, ꯂꯩꯇꯦꯗꯤ ꯂꯩꯇꯦ꯫ ꯀꯗꯥꯏꯗꯒꯤ ꯁꯦꯜꯅꯣ ꯑꯩꯅ ꯄꯤꯗꯣꯏꯁꯦ? ꯅꯪꯉꯣꯟꯗ ꯄꯤꯕꯗꯤ ꯍꯥꯏꯔꯨꯅꯨ, ꯍꯧꯖꯤꯛ ꯏꯈꯨꯠꯇ ꯁꯦꯜ ꯃꯅꯥ ꯐꯥꯎ ꯄꯥꯏꯕ ꯅꯠꯇꯦ꯫" "ꯌꯥꯔꯣꯏ, ꯌꯥꯔꯣꯏ, ꯄꯤꯗꯕ ꯌꯥꯔꯣꯏ꯫" ꯑꯁꯤ ꯍꯥꯏꯗꯅ ꯉꯥꯟꯕ ꯀꯞꯄ ꯍꯧꯔꯛꯏ꯫ "ꯑꯦ, ꯇꯥꯅꯤꯡꯗꯦꯀꯣ꯫ ꯅꯣꯏ ꯅꯄꯥ ꯌꯨ ꯉꯥꯎꯕꯗꯨꯗ ꯍꯥꯏꯕ ꯌꯥꯗ꯭ꯔꯣ? ꯍꯥ? ꯑꯩꯗꯤ ꯀꯗꯥꯏꯗꯒꯤ ꯁꯦꯜꯅꯣꯕ?" "ꯄꯤꯗ꯭ꯔꯗꯤ ꯅꯪ ꯀꯩꯗꯧꯒꯦ?" "ꯑꯦ, ꯑꯦ, ꯑꯦ, ꯀꯌꯥꯗꯅꯣ ꯌꯦꯡꯉꯨꯅꯦ꯫ ꯀꯩꯗꯧꯒꯦ ꯌꯦꯡꯉꯨ ꯀꯥꯏꯅ꯫ ꯅꯪꯅ ꯀꯩꯗꯧꯗꯣꯏꯕ? ꯍꯥ? ꯀꯩꯗꯧꯗꯣꯏꯅꯣꯕ?" ꯉꯥꯟꯕ ꯀꯞꯅ ꯀꯞꯅ ꯃꯃꯥꯒꯤ ꯐꯤꯖꯤꯗꯨ ꯄꯥꯏꯔꯒ ꯌꯥꯟꯅꯩ꯫ "ꯃꯁꯤ ꯑꯉꯥꯡꯁꯤ ꯅꯨꯡꯉꯥꯏꯈꯤꯗ꯭ꯔꯦꯗ꯫ ꯂꯩꯇꯦ ꯍꯥꯏꯕꯗꯤ ꯀꯣꯛ ꯇꯣꯛꯑꯣꯗꯅ, ꯁꯨꯝ ꯌꯥꯜꯂꯒ ꯂꯩꯅꯦꯅ꯫ ꯅꯪ, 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 ꯅꯪ꯫" ꯑꯁꯤ ꯍꯥꯏꯗꯨꯅ ꯏꯕꯦꯆꯥꯅ ꯉꯥꯟꯕꯕꯨ ꯗꯞ ꯇꯧꯗꯨꯅ ꯐꯨꯖꯤꯟꯅꯩ꯫ ꯉꯥꯟꯕ ꯍꯧꯗꯨꯅ ꯆꯦꯟꯈ꯭ꯔꯦ꯫ ꯏꯕꯦꯆꯥ ꯅꯤꯡꯉꯝꯂꯛꯇ꯭ꯔꯦ꯫ ꯃꯆꯥ ꯀꯧꯕꯅꯤꯅ ꯄꯤꯗꯤ ꯄꯤꯅꯤꯡ, ꯂꯩꯇꯕꯅꯤꯅ ꯃꯆꯥꯒꯤ ꯅꯤꯡꯉꯥꯏꯗꯨꯗ ꯁꯥꯎꯅꯤꯡꯗꯨꯅ ꯐꯨꯔꯨꯕꯅꯤ꯫ ꯐꯨꯅꯤꯡꯗꯅ ꯐꯨꯕ ꯅꯠꯇꯦ, ꯑꯗꯨꯕꯨ ꯃꯆꯥꯅ ꯀꯞꯂꯒ ꯆꯦꯟꯈꯤꯕꯗꯨ ꯎꯕꯗ ꯃꯥ ꯅꯨꯡꯉꯥꯏꯇꯅ ꯁꯣꯜꯍꯧꯏ꯫ "ꯏꯃꯥꯒꯤ ꯉꯥꯟꯕ, ꯏꯃꯥꯅ ꯂꯩꯅ ꯂꯩꯅ ꯄꯤꯗꯕ ꯅꯠꯇꯦꯀꯣ꯫ ꯑꯩꯁꯨ ꯄꯤꯅꯤꯡꯏ, ꯑꯗꯨꯕꯨ ꯏꯃꯥ ꯎꯄꯥꯏ ꯂꯩꯇꯦ꯫ ꯅꯪ ꯏꯃꯥꯕꯨ ꯋꯥꯔꯧꯒꯅꯨꯀꯣ꯫" ꯑꯁꯨꯝꯅ ꯉꯥꯟꯕ ꯃꯃꯥ ꯃꯄꯥꯅ ꯅꯤꯡꯊꯤꯅ ꯄꯤꯖ ꯄꯤꯊꯛ ꯇꯧꯗꯕꯅ ꯑꯉꯥꯡꯅꯤꯅ ꯃꯤꯅ ꯆꯥꯕ ꯎꯔꯒ ꯆꯥꯅꯤꯡꯏ, ꯃꯤꯅ ꯐꯖꯕ ꯁꯦꯠꯄ ꯎꯔꯒ ꯁꯦꯠꯅꯤꯡꯏ꯫ ꯑꯗꯨꯅ ꯉꯥꯟꯕ ꯎꯄꯥꯏ ꯊꯤꯔꯛꯄꯗ ꯃꯤꯅ ꯆꯥꯕꯗꯨ ꯂꯥꯛꯂꯒ ꯈꯔ ꯆꯥ, ꯃꯤꯒꯤ ꯃꯄꯣꯠ ꯈꯔ ꯍꯦꯛ ꯍꯨꯔꯥꯟ, ꯑꯁꯨꯝꯅ ꯇꯧꯔꯛꯂꯝꯃꯤ꯫ ꯇꯣꯂꯦꯟꯁꯨ ꯅꯣꯡꯃꯒꯤ ꯍꯤꯗꯥꯛ ꯋꯥꯠꯄ ꯌꯥꯗꯕ ꯃꯤ ꯍꯥꯏꯗꯨ ꯑꯣꯏꯔꯦ꯫ ꯃꯥꯅ ꯍꯤꯗꯥꯛ ꯉꯥꯎꯁꯤꯜꯂꯒ ꯃꯥꯒꯤ ꯅꯨꯄꯤꯕꯨ ꯀꯩꯁꯨ ꯂꯩꯇꯅ ꯌꯥꯝꯅ ꯊꯤꯅ ꯊꯤꯅ ꯉꯥꯡꯏ꯫ ꯑꯗꯨꯒ ꯃꯆꯥ ꯑꯃꯈꯛ ꯌꯥꯎꯕꯗꯨꯁꯨ ꯍꯟꯅ ꯌꯦꯡꯕꯤꯗꯦ꯫ ꯃꯥꯒꯤ ꯍꯤꯗꯥꯛ ꯋꯥꯠꯇ꯭ꯔꯒ ꯂꯣꯏꯔꯦ ꯈꯟꯕ ꯃꯤꯅꯤ꯫ ꯅꯣꯡꯃꯒꯤ ꯅꯨꯃꯤꯠꯅꯤ꯫ ꯏꯕꯦꯆꯥ ꯀꯩꯊꯦꯜ ꯐꯥꯎ ꯆꯠꯂꯨꯒꯦ ꯍꯥꯏꯗꯨꯅ ꯂꯥꯛꯄꯅꯤ꯫ ꯂꯝꯕꯤꯗ ꯁꯥꯈꯤ ꯊꯦꯡꯅꯩ꯫ "ꯍꯩꯃꯥ, ꯏꯕꯦꯆꯥ, ꯅꯪꯗꯤ ꯀꯗꯥꯏ ꯆꯠꯇꯣꯏꯕ?" "ꯏꯅꯦ, ꯑꯩ ꯀꯩꯊꯦꯜꯗ ꯀꯩ ꯀꯩꯅꯣ ꯈꯤꯇ ꯌꯦꯡꯒꯦ ꯍꯥꯏꯗꯨꯅ ꯂꯥꯛꯄꯅꯤ꯫ ꯏꯅꯦꯗꯤ ꯀꯗꯥꯏ ꯆꯠꯂꯨꯏꯅꯣ?" "ꯑꯩꯁꯨ ꯁꯨꯝ ꯀꯔꯤꯅꯣ ꯌꯦꯡꯒꯦ ꯍꯥꯏꯗꯨꯅ ꯊꯣꯛꯂꯛꯄꯅꯤ꯫ ꯉꯥꯏꯈꯣꯅꯦ, ꯅꯪꯕꯨ ꯀꯃꯥꯏ ꯀꯃꯥꯏ ꯇꯧꯔꯤꯒꯦ? ꯇꯣꯂꯦꯟꯗꯨꯕꯨ ꯉꯥꯎꯕ ꯈꯔ ꯐꯔꯕ꯭ꯔꯣ?" "ꯀꯗꯥꯏꯗꯩꯅꯣꯗ ꯏꯅꯦ, ꯁꯨꯝ ꯁꯨꯝ ꯍꯦꯟꯖꯤꯜꯂꯛꯏ꯫ ꯅꯣꯡꯃꯒꯤ ꯉꯥꯎꯗꯅ ꯇꯣꯛꯄ ꯂꯩꯇꯦ꯫ ꯑꯩ ꯋꯥꯈꯜ ꯇꯥꯗ꯭ꯔꯦ, ꯀꯔꯤ ꯍꯥꯏꯒꯗꯧꯕꯅꯣ? ꯍꯣꯏꯅꯦ, ꯃꯥꯅ ꯑꯗꯨꯃꯥꯏꯅ ꯑꯗꯨꯝ ꯇꯧꯔꯒ ꯂꯩꯔꯒ ꯀꯃꯥꯏ ꯅꯪꯅ ꯃꯊꯥ ꯏꯪꯅ ꯂꯩꯒꯅꯤ? ꯈꯪꯗ꯭ꯔꯦꯗ ꯏꯕꯦꯝꯃ꯫ ꯑꯗꯨꯒ ꯅꯆꯥꯅꯨꯄꯥꯗꯨꯗꯤ ꯀꯌꯥꯝ ꯆꯥꯎꯔꯦ? ꯏꯅꯦ, ꯄꯤꯛꯂꯤꯗ꯫ ꯁꯥꯟꯅꯕ ꯆꯠꯄꯕꯨꯗꯤ ꯉꯝꯃꯤ, ꯑꯗꯨꯁꯨ ꯏꯇꯣꯝꯇꯅ ꯌꯦꯡꯁꯤꯟꯕ ꯉꯝꯗ꯭ꯔꯦ꯫ ꯀꯥꯎ ꯊꯥꯕꯒꯨꯝ ꯊꯥꯗꯅ ꯂꯩꯔꯦ꯫ ꯃꯄꯥꯅꯁꯨ ꯌꯦꯡꯁꯤꯟꯗ꯭ꯔꯦ꯫ ꯑꯗꯨꯒ ꯑꯩꯅꯁꯨ ꯌꯨꯝꯒꯤ ꯂꯩꯇ ꯂꯥꯏꯔ ꯍꯣꯠꯅꯔꯤꯉꯩꯗ ꯃꯥꯕꯨ ꯌꯦꯡꯁꯤꯟꯕ ꯉꯝꯗ꯭ꯔꯦ꯫ ꯑꯗꯨꯅꯤꯅꯦ ꯏꯕꯦꯆꯥ, ꯂꯩꯇꯕꯅ ꯍꯦꯟꯈꯤꯕꯅ ꯏꯆꯥꯁꯤꯡꯁꯦ ꯃꯅꯤꯡ ꯊꯨꯡꯍꯟꯕ ꯉꯝꯗ꯭ꯔꯦ꯫ ꯑꯇꯩ ꯂꯥꯏꯔꯤ, ꯇꯣꯂꯦꯟꯗꯨ ꯒ꯭ꯌꯥꯟ ꯇꯥꯅꯕ ꯈꯔ ꯀꯟꯅ ꯍꯥꯏꯌꯨꯅꯦ ꯏꯕꯦꯝꯃ꯫ ꯏꯅꯦ, ꯍꯥꯏꯗꯅ ꯀꯥꯟꯅꯗꯦ꯫ ꯑꯩꯅ ꯍꯥꯏꯔꯤꯕ ꯉꯥꯡꯂꯤ ꯃꯌꯥꯝꯁꯦ ꯃꯅꯥꯗ ꯍꯥꯞꯄ ꯅꯠꯇꯦ꯫ ꯊꯣꯛ ꯑꯣꯟꯁꯤꯜꯂꯒ ꯑꯩꯉꯣꯟꯗ ꯑꯣꯏꯅ ꯆꯩꯁꯤꯜꯂꯛꯏ꯫ ꯄꯦꯜꯂꯄꯣꯠꯅꯤꯗ ꯏꯅꯦ, ꯀꯔꯤ ꯅꯨꯡꯒꯤ ꯁꯤꯒꯤ ꯅꯨꯄꯥꯁꯤꯗꯤ ꯌꯨꯝ ꯄꯥꯟꯖꯔꯨꯕꯅꯣ ꯍꯥꯏꯕꯗꯣ ꯑꯩ ꯌꯧꯔꯕꯅꯤ꯫ ꯑꯩꯗꯤ ꯏꯄꯥꯝꯗ ꯍꯜꯂꯒ ꯅꯨꯡꯉꯥꯏꯅ ꯂꯩꯔꯨꯔꯁꯤꯔꯥ ꯍꯥꯏꯗꯅ ꯈꯜꯂꯄꯣꯠꯅꯤ꯫ ꯑꯗꯨꯗ ꯏꯆꯥꯁꯤꯒꯤ ꯈꯟꯗꯅ ꯂꯦꯜꯂꯕꯒꯤ ꯋꯥꯅꯤ꯫ ꯍꯩ ꯍꯩ, ꯃꯗꯨ ꯌꯥꯗꯦꯀꯣ꯫ ꯅꯨꯄꯤꯅ ꯃꯄꯥꯝꯗ ꯂꯩꯕ ꯍꯥꯏꯕꯁꯤ ꯃꯤꯅ ꯐꯖꯅ ꯉꯥꯡꯅꯗꯕꯅꯤ꯫ ꯑꯗꯨꯒꯤ ꯁꯔꯨꯛ ꯒ꯭ꯌꯥꯟ ꯇꯥꯅꯕ ꯋꯥꯔꯤ ꯐꯖꯅ ꯁꯥꯎ꯫ ꯃꯔꯥꯏ ꯐꯖꯔꯛꯀꯅꯤꯗ꯫ ꯏꯅꯦ, ꯑꯩ ꯀꯔꯤ ꯍꯥꯏꯗꯣꯏꯅꯣ ꯈꯪꯗ꯭ꯔꯦꯗ꯫ ꯁꯤꯕꯨ ꯁꯤꯅꯤꯡꯂ ꯄꯣꯠꯅꯤꯗ꯫ ꯐꯔꯦ ꯏꯅꯦ, ꯑꯩ ꯑꯃꯨꯛ ꯆꯠꯂꯨꯈꯤꯒꯦ꯫ ꯀꯩꯊꯦꯜꯗ ꯆꯦꯡ ꯆꯥꯛ ꯈꯤꯇ ꯋꯥꯂꯨꯈꯤꯒꯦ꯫ ꯑꯁꯨꯝꯅ ꯏꯕꯦꯆꯥ ꯀꯩꯊꯦꯜꯗꯒꯤ ꯆꯦꯡ ꯋꯥꯜꯂꯒ ꯍꯜꯂꯛꯏ꯫ ꯇꯣꯂꯦꯟ ꯍꯤꯗꯥꯛ ꯉꯥꯎꯔꯒ ꯃꯥꯡꯒꯣꯜꯗ ꯐꯝꯂꯒ ꯉꯥꯡꯗꯨꯅ ꯂꯩꯔꯝꯃꯤ꯫ ꯑꯁ, ꯃꯁꯤꯒꯤ ꯅꯨꯄꯥꯁꯦ ꯑꯃꯨꯛ ꯉꯥꯎꯗꯅ ꯂꯩꯔꯤꯕꯁꯦ꯫ ꯁꯣꯝꯗ ꯏꯃꯨꯡꯗ ꯀꯔꯤ ꯋꯥꯠꯂꯤ, ꯀꯔꯤ ꯂꯩꯇꯦ ꯍꯥꯏꯕꯗꯤ ꯈꯪꯕ ꯅꯠꯇꯦ꯫ ꯃꯥꯒꯤ ꯉꯥꯎꯔꯒ ꯂꯣꯏꯔꯦ ꯍꯥꯏꯗꯅ ꯂꯩꯕꯅꯦꯕ꯫ ꯑꯁꯨꯝꯅ ꯏꯕꯦꯆꯥ ꯆꯪꯂꯛꯄ ꯎꯕꯗ ꯇꯣꯂꯦꯟꯅ, "ꯍꯦ, ꯉꯥꯏꯈꯣ, ꯆꯪꯈꯤꯅꯨ꯫ ꯅꯪ ꯉꯁꯥꯏꯗꯒꯤ ꯀꯗꯥꯏ ꯆꯠꯂꯨꯒꯦ? ꯑꯩꯅ ꯍꯜꯂꯛꯄꯗ ꯌꯨꯝꯗ ꯂꯩꯔꯝꯃꯨ ꯍꯥꯏꯕ ꯅꯠꯇ꯭ꯔꯣ?" ꯏꯕꯦꯆꯥ ꯁꯥꯎꯅꯤꯡꯅ ꯈꯨꯝꯂꯛꯏ꯫ "ꯀꯔꯤꯅꯣ ꯍꯥꯏꯕꯤꯔꯤꯁꯤꯕꯣ? ꯑꯩꯁꯦ ꯀꯩꯊꯦꯜꯗ ꯆꯦꯡ ꯋꯥꯟꯕ ꯆꯠꯂꯨꯔꯤꯕꯅꯤ꯫ ꯃꯣꯏ ꯃꯄꯥꯅ ꯅꯣꯡ ꯍꯦꯛ ꯉꯥꯟꯕꯒ ꯆꯠꯈ꯭ꯔꯦ꯫ ꯌꯨꯝꯁꯤꯗ ꯀꯔꯤ ꯂꯩ ꯂꯩꯇꯦ ꯍꯥꯏꯕ ꯈꯪꯗꯅ ꯊꯛꯇꯕ ꯌꯥꯗꯦ ꯍꯥꯏꯗꯅ ꯆꯠꯈꯤꯕ ꯅꯠꯇ꯭ꯔꯣ? ꯅꯪꯗꯤ ꯆꯥꯕ ꯆꯥꯗꯕ ꯊꯛꯂꯕꯗꯤ ꯌꯥꯔꯕ ꯅꯠꯇ꯭ꯔꯣ? ꯅꯇꯨ ꯅꯆꯥꯗꯒꯤ ꯍꯤꯗꯥꯛꯅ ꯍꯦꯟꯅ ꯂꯨꯅ ꯈꯟꯕ ꯅꯠꯇ꯭ꯔꯣ?" "ꯍꯦ, ꯅꯆꯤꯟꯗꯨ ꯌꯥꯝ ꯀꯟꯅꯨ꯫ ꯅꯪꯅ ꯆꯠꯂꯤꯕꯗꯣ ꯑꯩ ꯂꯣꯏꯅ ꯈꯪꯕꯖꯥꯠꯅꯤ꯫ ꯏꯁ, ꯆꯦꯡ ꯋꯥꯟꯕ ꯀꯥꯏꯅ ꯅꯪ ꯀꯔꯝꯕ ꯅꯨꯄꯥꯒ ꯎꯅꯕ ꯆꯠꯂꯨꯏꯅꯣ? ꯍꯥ? ꯆꯦꯡ ꯋꯥꯟꯕꯕꯨ ꯑꯁꯨꯛ ꯀꯨꯏꯅ ꯆꯪꯕ꯭ꯔꯣ? ꯀꯨꯏꯔꯦ ꯑꯩꯅ ꯅꯪꯕꯨ ꯉꯥꯏꯔꯤꯕꯁꯦ꯫ ꯅꯪ ꯅꯈꯣꯡꯗꯣ ꯊꯨꯗꯦꯛꯎ ꯍꯥꯏꯕ꯭ꯔꯣ?" "ꯑꯦ, ꯀꯔꯤ? ꯑꯩꯕꯨ ꯅꯨꯄꯥ ꯎꯅꯕ ꯆꯠꯂꯦꯕ? ꯀꯅꯥꯅ ꯍꯥꯏꯔꯤꯕ?" "ꯀꯅꯥꯝꯇꯅ ꯍꯥꯏꯗ꯭ꯔꯁꯨ ꯑꯩ ꯂꯣꯏ ꯈꯪꯉꯤ꯫" ꯏꯕꯦꯆꯥ ꯁꯥꯎꯅꯤꯡꯕ ꯁꯨꯝ ꯍꯦꯟꯒꯠꯂꯛꯏ꯫ ꯑꯩꯅ ꯁꯅꯥ ꯏꯕꯨꯡꯉꯣꯍꯣꯏ ꯆꯔꯥ ꯍꯦꯟꯕ ꯇꯥꯔꯦꯗꯅ ꯄꯨꯗꯅ ꯂꯥꯛꯇꯅ ꯇꯧꯔꯒ ꯆꯦꯡ ꯋꯥꯜꯂꯨꯔꯤ꯫ ꯑꯗꯨꯒ ꯑꯩꯕꯨ ꯅꯨꯄꯥ ꯎꯅꯕ ꯆꯠꯂꯦꯗꯨꯗꯤ ꯈꯔ ꯍꯦꯟꯃꯜꯂꯤꯀꯣ꯫ ꯑꯩꯅ ꯀꯅꯥꯒꯤ ꯅꯨꯄꯥ ꯎꯅꯔꯣꯏꯅꯣ? ꯍꯥ? ꯀꯅꯥꯒꯤ ꯅꯨꯄꯥꯅꯣꯕ ꯑꯩꯅ ꯎꯅꯗꯣꯏꯁꯤꯕꯣ? ꯑꯗꯨꯃꯥꯏꯅ ꯃꯇꯨꯡ ꯃꯅꯥꯎ ꯍꯥꯏꯕꯤꯒꯅꯨ꯫ ꯀꯔꯤ? ꯃꯇꯨꯡ ꯃꯅꯥꯎ ꯍꯥꯏꯅꯨꯗꯤ ꯀꯩ? ꯍꯦ, ꯅꯪꯒꯤ ꯁꯥꯖꯠ ꯑꯩ ꯌꯥꯝ ꯃꯨꯟꯅ ꯈꯪꯉꯤ꯫ ꯆꯦꯡ ꯋꯥꯟꯕꯒꯤ ꯅꯃꯥꯗ ꯆꯠꯂꯤꯕꯗꯣ ꯅꯣꯡꯃꯗꯤ ꯅꯈꯣꯡꯗ ꯊꯨꯗꯦꯛꯄ ꯁꯣꯏꯗ꯭ꯔꯕꯅꯤ꯫ ꯍꯣ, ꯊꯨꯗꯦꯛꯄꯤꯔꯣ, ꯊꯨꯗꯦꯛꯄꯤꯔꯣ꯫ ꯑꯗꯨꯅ ꯋꯥꯏ ꯁꯪꯉꯅꯤ꯫ ꯑꯩꯅ ꯈꯣꯡ ꯇꯦꯛꯇꯨꯅ ꯂꯩꯔꯕꯗꯤ ꯀꯔꯤꯝꯇ ꯆꯠꯇ꯭ꯔꯦꯗꯅ꯫ ꯕꯗꯅꯥꯝꯁꯨ ꯆꯥꯔꯔꯣꯏ꯫ ꯑꯗꯨꯗꯩꯗꯤ ꯅꯣꯏ ꯅꯄꯥ ꯅꯆꯥ ꯀꯃꯥꯏ ꯆꯥꯕꯅꯣ ꯌꯦꯡꯕ ꯇꯥꯕꯅꯤ꯫ ꯑꯩꯅ ꯉꯥꯡꯕꯗ ꯅꯆꯤꯟꯗꯨ ꯌꯥꯝ ꯈꯨꯝꯕ꯭ꯔꯥ ꯍꯥꯏꯕꯕꯨ ꯅꯆꯤꯟꯗꯣ ꯊꯨꯒꯥꯏꯌꯨ ꯍꯥꯏꯕ꯭ꯔꯣ? ꯑꯁꯨꯝꯅ ꯇꯣꯂꯦꯟ ꯃꯅꯤꯡ ꯃꯃꯥꯡ ꯊꯠꯇꯨꯅ ꯉꯥꯡꯕꯗꯨ ꯏꯕꯦꯆꯥ ꯇꯥꯅꯤꯡꯗ꯭ꯔꯗꯨꯅ ꯆꯦꯡ ꯈꯥꯎꯗꯨ ꯄꯥꯏꯔꯒ ꯏꯃꯨꯡꯗ ꯆꯪꯈ꯭ꯔꯦ꯫ ꯑꯗꯨꯒ ꯏꯁꯧ ꯂꯥꯡ ꯂꯥꯡꯗꯨꯅ ꯆꯥꯛ ꯃꯩ ꯊꯥꯒꯠꯅꯕ ꯍꯣꯠꯅꯔꯤ꯫ ꯃꯣꯏꯒꯤ ꯐꯅꯕꯁꯨ ꯍꯣꯠꯅꯕ, ꯑꯗꯨꯒ ꯈꯣꯟꯊꯤꯁꯨ ꯆꯥꯕ꯫ ꯍꯣ, ꯉꯝꯖꯗ꯭ꯔꯦ꯫ ꯏꯄꯣꯝ ꯊꯤꯠꯀꯩꯁꯨ ꯋꯥꯕ, ꯃꯍꯩꯁꯨ ꯐꯪꯗꯕ꯫ ꯁꯤꯗꯩꯗꯤ ꯌꯦꯡꯒꯦ, ꯀꯅꯥꯅ ꯍꯣꯠꯅꯒꯦ? ꯏꯁ! ꯑꯩꯕꯨ ꯅꯨꯄꯥ ꯎꯅꯕ ꯆꯠꯂꯤ ꯀꯥꯏꯅ ꯑꯁꯤꯒꯨꯝꯕ ꯋꯥꯈꯜꯕꯨ ꯅꯣꯡꯃꯇ ꯈꯟꯈꯤꯕ ꯂꯩꯇꯦꯅꯦ ꯑꯩꯕꯣ꯫ ꯑꯗꯨꯒ ꯀꯗꯥꯏꯗꯒꯤ ꯋꯥꯅꯣꯕ ꯃꯥꯅ ꯍꯥꯏꯔꯤꯁꯤꯕꯣ? ꯅꯣꯡꯃꯒꯤ ꯅꯨꯃꯤꯠꯅꯤ꯫ ꯏꯕꯦꯆꯥ ꯃꯁꯥ ꯅꯨꯡꯉꯥꯏꯇꯦ ꯍꯥꯏꯗꯨꯅ ꯍꯤꯞꯇꯨꯅ ꯂꯩ꯫ ꯉꯥꯟꯕ ꯃꯃꯥꯗ ꯅꯤꯡꯉꯥꯏ ꯍꯧꯔꯛꯏ꯫ "ꯏꯃꯥ, ꯁꯦꯜ ꯈꯔ ꯄꯤꯌꯣ, ꯑꯩ ꯆꯥꯛ ꯂꯥꯝꯃꯦ꯫ ꯅꯪꯅ ꯆꯥꯛꯁꯨ ꯊꯣꯡꯗꯦ ꯍꯧꯖꯤꯛꯐꯥꯎ꯫" ꯏꯕꯦꯆꯥ ꯃꯁꯥ ꯅꯨꯡꯉꯥꯏꯇꯕꯅ ꯋꯥ ꯉꯥꯡꯅꯤꯡꯗꯅ ꯍꯥꯏꯔꯛꯏ꯫ "ꯑꯩꯗꯤ ꯁꯦꯜ ꯂꯩꯇꯦꯅꯦ, ꯅꯪ ꯄꯥꯕꯗ ꯍꯥꯏ꯫ ꯆꯥꯛꯁꯨ ꯊꯣꯡꯅꯕ ꯆꯦꯡꯒ ꯑꯝꯇ ꯂꯩꯇꯦ꯫ ꯑꯩꯁꯨ ꯏꯁꯥ ꯅꯨꯡꯉꯥꯏꯇꯅ ꯍꯤꯞꯄꯤꯁꯤꯅꯤ꯫" "ꯑꯗꯨꯏꯁꯨ ꯄꯤꯗꯕ ꯌꯥꯔꯣꯏ, ꯄꯤꯌꯨ ꯍꯥꯏꯁꯤ꯫" "ꯂꯩꯇꯦ ꯍꯥꯏꯕꯅꯤ ꯅꯪꯕꯣ꯫ ꯏꯁꯥꯅ ꯏꯁꯥ ꯅꯨꯡꯉꯥꯏꯇꯕꯅꯦ꯫ ꯌꯥꯝ ꯉꯥꯡꯒꯅꯨꯀꯣ, ꯆꯠꯂꯣ ꯁꯥꯟꯅꯔꯨꯔꯣ꯫" "ꯁꯦꯜ ꯄꯨꯗ꯭ꯔꯗꯤ ꯆꯠꯂꯣꯏ ꯍꯥꯏꯁꯤꯅꯤ꯫ ꯌꯥꯝ ꯊꯨꯅ ꯄꯤꯌꯨ ꯍꯥꯏꯁꯤꯅꯤ ꯑꯩꯗꯤ꯫" ꯑꯁꯨꯝꯅ ꯉꯥꯟꯕ ꯃꯈꯣꯡꯒ ꯊꯤꯟꯗꯨꯅ ꯄꯤꯛꯂꯤ ꯃꯥꯅ ꯙꯝꯀꯥ ꯇꯧꯕ ꯍꯧꯔꯛꯏ꯫ "ꯏꯃꯥ, ꯅꯪ ꯄꯤꯔꯔꯣꯏ? ꯑꯗꯨ ꯑꯣꯏꯗꯤ ꯀꯣꯜ ꯂꯤꯛꯁꯤꯡꯁꯤ ꯊꯨꯒꯥꯏꯔꯒꯦ꯫ ꯍꯥ? ꯂꯣꯏ ꯊꯨꯒꯥꯏꯖꯅꯤ꯫ ꯌꯥꯝ ꯊꯨꯅ ꯄꯤꯌꯨ ꯍꯥꯏꯁꯤꯅꯤ꯫ ꯀꯩꯅꯣ ꯅꯣꯏ ꯇꯧꯔꯤꯁꯦ? ꯑꯩꯒꯤ ꯁꯦꯟ ꯐꯥꯎ ꯄꯤꯕ ꯉꯝꯗ꯭ꯔꯗꯤ ꯀꯩꯗꯧꯕꯩ ꯑꯩ ꯄꯣꯛꯄꯤꯔꯝꯃꯤꯅꯣ? ꯌꯥꯝ ꯊꯨꯅ ꯄꯤꯗ꯭ꯔꯗꯤ ꯑꯐꯕ ꯑꯣꯏꯔꯣꯏ ꯍꯥꯏꯁꯤꯅꯤ꯫" ꯑꯁꯨꯝꯅ ꯄꯤꯛꯂꯤꯕ ꯑꯉꯥꯡ ꯃꯥꯅ ꯖꯥꯠ ꯖꯥꯠꯀꯤ ꯋꯥ ꯃꯌꯥꯝ ꯉꯥꯡꯂꯛꯇꯨꯅ ꯊꯤꯟꯕꯒ ꯂꯥꯎꯕꯒ ꯇꯧꯔꯛꯄꯗꯨꯗ ꯏꯕꯦꯆꯥꯅ, "ꯍꯦ, ꯀꯩꯅꯣ ꯅꯪꯅ ꯉꯥꯡꯂꯤꯗꯣ? ꯍꯥ? ꯑꯗꯨꯛ ꯄꯤꯛꯂꯤꯕ ꯅꯪꯅ ꯑꯗꯨꯒꯨꯝꯕ ꯋꯥꯉꯥꯡ ꯁꯉꯥꯡ ꯉꯥꯡꯂꯤꯕꯗꯨꯕꯨ ꯀꯅꯥꯅ ꯇꯝꯕꯤꯕꯅꯣ? ꯍꯥ? ꯅꯪꯁꯨ ꯅꯄꯥꯗꯧꯅ ꯑꯩꯕꯨ ꯑꯣꯠꯀꯦ ꯈꯜꯂꯤꯕ꯭ꯔꯣ? ꯃꯄꯥꯒꯤ ꯃꯆꯥ ꯎꯒꯤ ꯃꯍꯩ ꯍꯥꯏꯗꯣ ꯆꯞ ꯍꯦꯛ ꯆꯥꯏꯗ꯫ ꯅꯪ ꯑꯩꯅ ꯐꯨꯔꯛꯇ꯭ꯔꯤꯉꯩꯗꯅꯦ ꯌꯥꯝ ꯊꯨꯅ ꯆꯠꯂꯨꯀꯣ꯫" ꯏꯃꯥ, ꯅꯪ ꯁꯤꯜꯂꯛꯄꯤꯌꯨ ꯌꯥꯗ꯭ꯔꯗꯤ ꯈꯪꯅꯤꯅ꯫" ꯑꯁꯨꯝꯅ ꯍꯥꯏꯔꯝꯂꯒ ꯉꯥꯟꯕ ꯆꯥꯛꯈꯨꯝꯗ ꯆꯪꯈ꯭ꯔꯒ ꯀꯣꯜ ꯂꯤꯛ ꯂꯪꯈꯥꯏꯕ ꯍꯧꯔꯛꯏ꯫ ꯏꯕꯦꯆꯥ ꯁꯥꯎꯅꯤꯡꯃꯟꯗꯅ ꯉꯝꯗ ꯉꯝꯗ ꯍꯧꯒꯠꯂꯤ꯫ ꯑꯗꯨꯒ, "ꯅꯪꯗ ꯍꯥꯠꯂꯒꯦ ꯂꯩꯔꯝꯃꯣ!" ꯑꯁꯨꯝꯅ ꯏꯕꯦꯆꯥ ꯃꯆꯥꯕꯨ ꯐꯨꯔꯒꯦ ꯍꯥꯏꯅ ꯇꯥꯟꯅꯔꯛꯏ꯫ ꯉꯥꯟꯕ ꯂꯩꯔꯝꯕ ꯀꯣꯟ ꯑꯃ ꯄꯥꯏꯔꯒ ꯃꯃꯥꯗ ꯊꯥꯔꯛꯏ꯫ "ꯅꯪ ꯈꯪꯕ꯭ꯔꯥ ꯁꯤꯜꯂꯛꯄꯤꯌꯨ ꯌꯥꯗ꯭ꯔꯗꯤ? ꯑꯦ, ꯀꯣꯟꯅꯒ ꯊꯥꯔꯛꯏꯅꯦ꯫ ꯅꯪꯗ ꯍꯥꯠꯂꯒ ꯂꯣꯏꯔꯦ!" ꯑꯁꯨꯝꯅ ꯆꯩ ꯑꯃ ꯄꯥꯏꯔꯒ ꯐꯨꯔꯒꯦ ꯍꯥꯏꯅ ꯇꯥꯟꯅꯕꯅꯤ꯫ ꯑꯗꯨꯕꯨ ꯉꯥꯟꯕꯅ ꯆꯦꯟꯈꯤꯕꯅ ꯇꯥꯟꯅꯕ ꯐꯪꯍꯧꯗ꯭ꯔꯦ꯫ "ꯅꯪ ꯌꯨꯝꯁꯤꯗ ꯍꯜꯂꯛꯑꯅꯨꯀꯣ! ꯑꯁꯨꯛ ꯐꯠꯇꯕ ꯃꯆꯥꯁꯤꯕꯨ ꯀꯃꯥꯏꯅ ꯇꯧꯖꯥꯠꯅꯣ ꯁꯤꯕꯣ? ꯑꯁꯨꯛ ꯄꯤꯛꯂꯤ ꯃꯥꯅ ꯑꯁꯨꯝꯅ ꯇꯧꯔꯕꯗꯤ ꯍꯌꯦꯡ ꯆꯥꯎꯔꯛꯂꯕꯗꯤ ꯀꯝꯗꯧꯅꯤ? ꯐꯔꯣꯏꯌꯦ꯫ ꯃꯄꯥꯒꯤ ꯃꯆꯥꯅꯤꯅ ꯆꯞ ꯆꯥꯅ ꯍꯟꯖꯤꯜꯂꯤ꯫ ꯐꯔꯣꯏ, ꯐꯔꯣꯏ꯫ ꯑꯁ, ꯏꯁꯥꯅꯒ ꯈꯔ ꯅꯨꯡꯉꯥꯏꯇꯕꯅꯤ꯫ ꯃꯁꯤꯒꯤ ꯑꯉꯥꯡꯁꯤꯅ ꯑꯩꯁꯦ ꯅꯝꯗꯅ ꯍꯧꯒꯠꯍꯜꯂꯤ ꯍꯥꯏꯕꯅꯤꯗ꯫ ꯑꯃꯗꯨꯅ ꯀꯥꯏ ꯆꯠꯈ꯭ꯔꯖꯥꯠ? ꯅꯣꯡꯉꯥꯟꯕꯗꯒꯤ ꯊꯣꯛꯈꯤꯕꯗꯒꯤ ꯍꯧꯖꯤꯛꯐꯥꯎ ꯍꯜꯂꯛꯇ꯭ꯔꯤ꯫ ꯑꯃꯨꯛ ꯍꯜꯂꯛꯂꯒ ꯑꯩꯉꯣꯟꯗ ꯈꯠꯅꯕ ꯑꯃꯨꯛ ꯍꯧꯒꯗꯧꯔꯤꯕꯅꯤ꯫ ꯄꯦꯜꯂꯕꯅꯤ ꯑꯩ, ꯄꯦꯜꯂꯕ꯫ ꯃꯄꯥꯁꯨ ꯐꯠꯇꯦ, ꯃꯆꯥꯁꯨ ꯃꯄꯥ ꯂꯧꯗꯨꯅ ꯐꯠꯇꯦ꯫ ꯑꯩꯗꯤ ꯁꯤꯕꯨ ꯁꯤꯅꯤꯡꯂꯕꯅꯤ꯫ ꯃꯣꯏ ꯃꯔꯛꯁꯤꯗ ꯍꯤꯡꯂꯨꯗꯅ ꯀꯩꯗꯧꯔꯨꯗꯣꯏꯅꯣ?" ꯑꯁꯨꯝꯅ ꯏꯕꯦꯆꯥ ꯃꯇꯣꯝꯇ ꯉꯥꯡꯗꯨꯅ ꯂꯩꯍꯧꯏ꯫ ꯇꯥꯟꯖꯥꯁꯤꯗ ꯇꯣꯂꯦꯟ ꯉꯥꯎꯔꯒ ꯍꯜꯂꯛꯏ꯫ "ꯍꯩ, ꯀꯅꯥ ꯀꯅꯥ ꯂꯩ? ꯑꯩꯒꯤ ꯅꯨꯄꯤ ꯂꯩꯕ꯭ꯔꯣ? ꯆꯠꯈ꯭ꯔꯕ꯭ꯔꯣ?" ꯑꯁꯨꯝꯅ ꯂꯥꯎ ꯂꯥꯎꯗꯨꯅ ꯆꯪꯂꯛꯏ꯫ "ꯑꯁ, ꯀꯩꯅꯣ ꯇꯧꯔꯛꯏꯁꯤꯅ? ꯑꯩ ꯉꯥꯏꯍꯥꯛꯇ ꯄꯣꯊꯥꯒꯦ ꯇꯧꯕꯁꯦ ꯄꯣꯊꯥꯕ ꯐꯪꯂꯣꯏꯗꯕꯅꯤ꯫ ꯁꯤꯃꯨꯛ ꯉꯥꯎꯔꯒ ꯍꯜꯂꯛꯄꯅꯦꯕ ꯇꯧꯔꯤꯁꯦ꯫" ꯏꯕꯦꯆꯥ ꯋꯥꯗꯤ ꯀꯟꯅ ꯉꯥꯡꯗ ꯍꯥꯏꯔꯛꯏ꯫ "ꯀꯩꯅꯣ ꯇꯧꯔꯛꯏꯁꯤꯅ ꯑꯌꯨꯛꯁꯤꯗ? ꯅꯠꯇꯦ, ꯂꯥꯎꯗ꯭ꯔꯕꯗꯤ ꯆꯪꯉꯛꯄ ꯌꯥꯗꯕ꯭ꯔꯕ? ꯀꯔꯤꯝꯇ ꯏꯀꯥꯏꯕ ꯈꯪꯗ꯭ꯔꯕ꯭ꯔꯥ ꯅꯪꯁꯤꯕꯣ?" "ꯀꯩꯅꯣ? ꯀꯅꯥꯅ ꯀꯩꯗꯧꯗꯣꯏꯅꯣ? ꯍꯥ? ꯃꯋꯥ ꯑꯝꯇ ꯂꯧꯗꯦ, ꯃꯋꯥ ꯑꯝꯇ ꯂꯧꯗꯦ ꯁꯤꯗꯤ꯫ ꯀꯅꯥꯅꯣ ꯑꯐꯥꯎꯕ ꯊꯧ? ꯂꯩꯀꯥꯏꯁꯤꯗ ꯑꯩꯅ ꯀꯅꯥꯝꯇ ꯎꯁꯤꯠꯄ ꯂꯩꯇꯦ ꯍꯥꯏꯁꯤꯗꯤ꯫" "ꯌꯥꯔꯦ, ꯌꯥꯔꯦ, ꯂꯥꯎꯔꯅꯨ꯫ ꯃꯤꯒꯤ ꯃꯃꯥꯡꯗꯀꯣ ꯏꯀꯥꯏꯖꯩꯌꯦ꯫ ꯀꯩꯅꯣ ꯇꯧꯔꯤꯁꯤꯕꯣ? ꯏꯃꯨꯡꯗ ꯆꯪꯉꯁꯤ ꯂꯥꯛꯑꯣ꯫ ꯁꯦ, ꯂꯥꯛꯑꯣꯕ꯫" ꯑꯁꯤ ꯍꯥꯏꯗꯨꯅ ꯃꯥꯒꯤ ꯅꯨꯄꯥꯕꯨ ꯆꯤꯡꯕ ꯂꯥꯛꯅꯩ꯫ "ꯄꯥꯏꯔꯛꯀꯅꯨꯍꯦ! ꯀꯔꯤꯅꯣ ꯄꯪꯆꯤꯡꯗ ꯆꯤꯡꯉꯤꯁꯤꯕꯣ? ꯊꯥꯗꯣꯛꯑꯣꯅꯦ!" "ꯆꯪꯁꯤ ꯂꯥꯛꯑꯣ ꯍꯥꯏꯕꯅꯤ ꯅꯪꯕꯣ꯫ ꯑꯁ, ꯏꯁꯥꯅꯒ ꯏꯁꯥ ꯅꯨꯡꯉꯥꯏꯇꯕꯅꯤ꯫ ꯂꯥꯛꯑꯣ ꯍꯥꯏꯕꯅꯤ ꯅꯪꯕꯣ!" "ꯍꯦ, ꯅꯪ ꯑꯩ ꯁꯥꯎꯔꯛꯀꯅꯤꯀꯣ꯫ ꯅꯪ ꯆꯪꯈ꯭ꯔꯣ꯫ ꯑꯩꯗꯤ ꯂꯥꯎꯈꯤꯗꯧꯔꯤ꯫ ꯌꯥꯝ ꯋꯥꯠꯂꯤ꯫" "ꯀꯅꯥꯗꯅꯣ ꯅꯪꯅ ꯂꯥꯎꯗꯣꯏꯗꯣ? ꯃꯤꯅ ꯇꯥꯔꯒ ꯁꯣꯏꯗꯅ ꯁꯥꯎꯅꯔꯛꯀꯅꯤ ꯍꯥꯏꯕꯅꯤ꯫" "ꯑꯦ, ꯀꯅꯥꯅ ꯑꯩꯉꯣꯟꯗ ꯀꯩꯗꯧ ꯉꯝꯗꯣꯏꯕ? ꯂꯥꯛꯇ ꯂꯥꯛꯑꯣ ꯍꯥꯏꯁꯤꯗꯤ꯫ ꯂꯝꯕꯥ ꯇꯧꯅꯁꯤ ꯍꯥꯏꯁꯤꯗꯤ꯫" "ꯅꯨꯄꯥ ꯅꯪꯕꯨ ꯑꯩꯁꯦ ꯏꯁꯥ ꯅꯨꯡꯉꯥꯏꯇꯦ, ꯂꯥꯛꯑꯣ ꯍꯥꯏꯕꯅꯤ꯫ ꯑꯁ, ꯑꯩꯗꯤ ꯇꯟꯕ ꯑꯃ ꯌꯥꯎꯔꯦꯕꯣ꯫ ꯍꯧꯖꯤꯛꯇ ꯑꯃ ꯉꯥꯡꯅꯕ ꯂꯣꯏꯕꯇ ꯉꯥꯏꯔꯤ, ꯑꯃꯃꯨꯛ꯫ ꯈꯪꯗ꯭ꯔꯦꯗ ꯑꯩ ꯀꯔꯤ ꯍꯥꯏꯗꯣꯏꯅꯣ꯫ ꯀꯅꯥ ꯉꯥꯡꯅꯔꯤꯕ? ꯍꯥ? ꯅꯪꯒꯤ ꯑꯔꯣꯟꯕ ꯅꯨꯄꯥꯗꯨꯔꯣ? ꯍꯦ, ꯃꯥ ꯂꯥꯛꯑꯝꯕ꯭ꯔꯥ ꯍꯥꯏꯁꯤꯕꯣ? ꯇꯧꯅꯤꯡꯉꯤ꯫ ꯑꯩꯅ ꯈꯜꯂꯦꯕ, ꯑꯩꯅ ꯂꯩꯇꯕ ꯇꯥꯟꯖꯥ ꯌꯦꯡꯗꯨꯅ ꯂꯥꯛꯄ ꯑꯣꯏꯔꯝꯒꯅꯤꯅꯦ꯫ ꯀꯩꯅꯣ ꯅꯪꯅ ꯍꯥꯏꯗꯨꯕꯣ? ꯀꯗꯥꯏꯗꯒꯤ ꯅꯨꯄꯥꯅꯣ ꯍꯥꯏꯁꯤꯕꯣ? ꯅꯨꯄꯥ, ꯅꯪ ꯁꯦꯔꯥꯟ ꯇꯨꯔꯥꯟ ꯉꯥꯡꯒꯅꯨꯀꯣ꯫ ꯃꯤꯅ ꯇꯥꯔꯒ ꯑꯁꯦꯡꯕ ꯑꯣꯏꯅ ꯈꯟꯈꯤꯅꯤ꯫ ꯇꯥꯅꯤꯡꯂꯒ ꯇꯥꯁꯅꯨ ꯀꯩꯅꯣ꯫ ꯃꯣꯏ ꯇꯥꯅꯕꯅꯤ ꯑꯩꯅ ꯂꯥꯎꯔꯤꯁꯦ꯫ ꯑꯃꯨꯛꯀ ꯂꯥꯎꯔꯛꯏ꯫ ꯑꯣ, ꯀꯅꯥ ꯀꯅꯥꯅꯣ ꯑꯩ ꯂꯩꯇ꯭ꯔꯤꯀꯥꯟꯗ ꯂꯥꯛꯏꯗꯣ? ꯍꯧꯖꯤꯛꯇꯤ ꯑꯩ ꯂꯥꯛꯑꯦ꯫ ꯀꯔꯤꯒꯤ ꯂꯣꯠꯂꯤ? ꯊꯣꯛꯂꯛꯎ ꯂꯥꯎꯅꯦ ꯅꯔꯤꯜ ꯂꯩꯔꯗꯤ꯫ ꯑꯁ, ꯅꯨꯄꯥ ꯅꯪꯁꯤꯗꯤ ꯀꯩꯅꯣꯝ ꯇꯧꯏꯅ꯫ ꯅꯪꯁꯦ ꯑꯩ ꯌꯥꯝ ꯍꯩꯅꯗꯦꯕꯣ꯫ ꯑꯩꯗꯤ ꯆꯪꯖꯈ꯭ꯔꯒꯦ, ꯅꯪ ꯅꯇꯣꯝ ꯂꯩꯍꯧ꯫ ꯑꯁꯤ ꯍꯥꯏꯗꯨꯅ ꯏꯕꯦꯆꯥ ꯆꯪꯈ꯭ꯔꯦ꯫ ꯍꯩꯅꯔꯣꯏ ꯅꯪꯗꯤ꯫ ꯑꯩꯅ ꯑꯁꯦꯡꯕ ꯍꯥꯏꯔꯛꯄꯁꯤꯗ ꯅꯪ ꯑꯩꯒꯤ ꯃꯥꯡꯗ ꯂꯦꯞꯄ ꯉꯝꯂꯔꯣꯏ ꯅꯠꯇ꯭ꯔꯣ? ꯂꯥꯛꯈꯣꯅꯦ, ꯆꯪꯈꯤꯅꯨꯅꯦ꯫ ꯉꯁꯤꯗꯤ ꯋꯥ ꯆꯞ ꯆꯥꯕꯤ ꯉꯥꯡꯅꯈꯤꯁꯤ ꯂꯥꯎ꯫ ꯏꯕꯦꯆꯥ ꯈꯨꯝꯗꯦ, ꯐꯃꯨꯡꯗ ꯍꯤꯞꯇꯨꯅ ꯃꯇꯣꯝꯇ ꯃꯤꯠꯂꯨ ꯄꯤꯔꯥꯡ ꯁꯤꯟꯊꯥ ꯁꯣꯟꯖꯩ꯫ ꯀꯩꯅꯣ ꯑꯩꯒꯤ ꯂꯥꯏꯕꯛꯁꯤꯕꯣ? ꯏꯋꯥ ꯐꯪꯉꯤ ꯐꯠꯇꯦ, ꯏꯆꯥ ꯐꯪꯉꯤ ꯐꯠꯇꯦ꯫ ꯑꯩꯕꯨ ꯀꯅꯥꯒꯤ ꯑꯁꯥꯗ ꯀꯔꯝꯅ ꯋꯥꯈꯜ ꯏꯪꯅ ꯂꯩꯒꯗꯧꯔꯤꯕꯅꯣ? ꯃꯊꯣꯡ ꯃꯔꯝ ꯈꯪꯗꯕ ꯋꯥ ꯃꯌꯥꯝ ꯑꯃ ꯑꯩꯉꯣꯟꯗ ꯍꯥꯏꯖꯤꯜꯂꯤꯁꯤꯅ ꯀꯔꯤꯒꯤꯅꯣ? ꯃꯥꯅ ꯑꯁꯨꯝꯅ ꯇꯧꯔꯛꯀꯅꯤ ꯍꯥꯏꯕꯁꯦ ꯊꯥꯖꯔꯨꯗꯕꯅꯤ꯫ ꯑꯗꯨꯕꯨ ꯀꯅꯥꯅ ꯀꯔꯤ ꯍꯥꯏꯖꯤꯟꯕ ꯌꯥꯎꯔꯕꯅꯣ ꯈꯪꯗꯦ꯫ ꯃꯥꯅ ꯍꯟꯗꯛ ꯃꯔꯛ ꯇꯧꯔꯛꯏꯁꯦ꯫ ꯇꯣꯂꯦꯟ ꯉꯥꯡꯅ ꯉꯥꯡꯅ ꯏꯃꯨꯡꯗ ꯆꯪꯂꯛꯏ꯫ ꯍꯦ, ꯅꯨꯄꯤ! ꯀꯔꯤꯒꯤ ꯅꯪ ꯇꯨꯃꯤꯟ ꯂꯩ? ꯍꯥ? ꯑꯩꯅ ꯍꯥꯏꯁꯤ ꯅꯪꯉꯣꯟ ꯅꯠꯇꯕ꯭ꯔꯥ? ꯍꯤꯞꯄꯒ ꯌꯥꯔꯣꯏ꯫ ꯍꯧꯒꯠꯂꯨ꯫ ꯍꯧꯒꯠꯂꯨ, ꯋꯥ ꯉꯥꯡꯅꯁꯤ꯫ ꯑꯁꯤ ꯍꯥꯏꯗꯨꯅ ꯏꯕꯦꯆꯥꯒꯤ ꯃꯈꯨꯠꯇ ꯄꯥꯏꯗꯨꯅ ꯆꯤꯡꯈꯠꯂꯤ꯫ ꯏꯕꯦꯆꯥ ꯁꯥꯎꯅꯤꯡꯂꯝꯕꯗꯣ ꯍꯟꯅꯒꯦ꯫ ꯏꯕꯦꯆꯥ ꯁꯥꯎꯅꯤꯡꯂꯝꯗꯕꯗꯣ ꯁꯨꯝ ꯍꯟꯖꯤꯟ ꯍꯟꯖꯤꯟ ꯉꯥꯡꯂꯕꯅꯤꯅ ꯁꯥꯎꯅꯤꯡꯂꯛꯏ꯫ ꯅꯠꯇꯦ, ꯀꯩꯅꯣ ꯅꯨꯄꯥ ꯅꯪ ꯇꯧꯔꯤꯁꯦ? ꯍꯥ? ꯑꯩꯁꯦ ꯏꯁꯥ ꯅꯨꯡꯉꯥꯏꯇꯦ, ꯉꯥꯏꯍꯥꯛꯇ ꯍꯤꯞꯀꯦ ꯍꯥꯏꯕꯅꯦ꯫ ꯍꯦ, ꯍꯤꯞꯄꯒ ꯂꯥꯏ꯫ ꯀꯔꯤꯒꯤ ꯍꯤꯞꯄ? ꯀꯔꯤꯒꯤ ꯅꯁꯥ ꯅꯨꯡꯉꯥꯏꯇꯕ? ꯑꯗꯨ ꯑꯗꯥ ꯈꯪꯗꯦ꯫ ꯑꯩꯅ ꯍꯥꯏꯁꯤ ꯈꯨꯝ꯫ ꯅꯪꯅ ꯍꯥꯏꯗꯣ ꯑꯩ ꯈꯪꯗꯦ꯫ ꯀꯔꯤꯅꯣꯕ? ꯃꯊꯣꯡ ꯃꯔꯝ ꯈꯪꯗꯕ ꯉꯥꯛꯇ ꯍꯥꯏꯔꯒ ꯀꯔꯤ ꯈꯨꯝꯃꯨ ꯍꯥꯏꯔꯤꯅꯣ? ꯀꯩꯅꯣ ꯃꯊꯣꯡ ꯃꯔꯝ ꯈꯪꯗꯕꯗꯤ? ꯅꯪ ꯑꯩꯕꯨ ꯎꯁꯤꯠꯇꯕ ꯅꯠꯇ꯭ꯔꯣ? ꯉꯁꯥꯏꯅ ꯀꯩꯗꯧ ꯂꯩꯕ? ꯑꯗꯨꯒ ꯑꯩ ꯂꯥꯛꯂꯒꯅ ꯅꯥꯁꯤꯟꯅꯕ ꯁꯥꯔꯤꯗꯤ ꯀꯩꯒꯤꯅꯣ? ꯑꯩꯅ ꯀꯥꯏ ꯅꯥꯁꯤꯟꯅꯔꯤꯕ? ꯑꯩ ꯉꯁꯥꯏꯗꯒꯤ ꯏꯁꯥ ꯉꯝꯗꯅ ꯂꯩꯔꯤꯕꯅꯤ ꯍꯥꯏꯕꯅꯤ꯫ ꯅꯆꯤꯟ ꯊꯤꯒ꯭ꯔ ꯅꯨꯄꯤ, ꯆꯨꯕꯥ ꯀꯥꯏ, ꯅꯪꯒꯤ ꯂꯝꯆꯠ ꯑꯩ ꯃꯨꯟꯅ ꯈꯪꯉꯤ꯫ ꯈꯪꯉꯗꯤ ꯐꯔꯦ ꯀꯩꯅꯣ, ꯑꯩꯅ ꯀꯔꯤ ꯇꯧꯔꯗꯅ? ꯍꯦ, ꯂꯩꯀꯥꯏꯁꯤꯗ ꯑꯩꯈꯣꯏꯗ ꯌꯦꯡꯂꯤꯕ ꯃꯤꯠꯌꯦꯡꯁꯦ, ꯂꯩꯀꯥꯏ ꯃꯌꯥꯝꯁꯤꯅ ꯑꯩ ꯂꯣꯏꯅ ꯈꯪꯉꯤ꯫ ꯑꯩ ꯊꯃꯣꯏꯁꯤ ꯄꯨꯕ ꯉꯝꯗ꯭ꯔꯦ꯫ ꯃꯤꯃꯥꯡꯗ ꯊꯣꯛꯄ ꯉꯝꯗ꯭ꯔꯦ꯫ ꯑꯗꯨꯅ ꯋꯥꯈꯜꯁꯤ ꯄꯨꯕ ꯉꯝꯗꯕꯗꯒꯤ ꯍꯤꯗꯥꯛꯁꯤ ꯊꯛꯂꯤꯕꯅꯤ꯫ ꯈꯪꯉꯕ? ꯑꯩ ꯑꯃ ꯂꯩꯅ ꯂꯩꯅ ꯅꯪꯅ ꯆꯠꯂꯤꯕ ꯂꯤꯆꯠꯇꯨꯗꯤ ꯑꯩꯗꯤ ꯇꯁꯦꯡꯅ ꯄꯥꯝꯗꯦ, ꯈꯪꯉꯕ?" ꯏꯕꯦꯆꯥ ꯃꯄꯨꯔꯣꯏꯕꯒꯤ ꯋꯥꯍꯩ ꯇꯥꯕ ꯉꯝꯂꯛꯇ꯭ꯔꯦ, ꯍꯤꯛꯅ ꯍꯤꯛꯅ ꯀꯞꯂꯒ ꯍꯥꯏꯔꯛꯏ꯫ "ꯃꯣꯏꯕꯥ, ꯇꯣꯛꯑꯣ꯫ ꯑꯩ ꯇꯥꯕ ꯉꯝꯗ꯭ꯔꯦ꯫ ꯑꯩꯅ ꯀꯅꯥꯗ ꯀꯔꯤ ꯇꯧꯔꯨꯕꯒꯤꯅꯣ ꯅꯪꯅ ꯉꯁꯤ ꯑꯩꯉꯣꯟꯗ ꯉꯥꯡꯂꯤꯕ ꯃꯌꯥꯝꯁꯦ? ꯑꯣꯠꯂꯣ꯫ ꯅꯪꯅ ꯑꯩꯕꯨ ꯑꯣꯠꯄꯁꯤ ꯄꯦꯟꯗ꯭ꯔꯤꯕ ꯅꯠꯇ꯭ꯔꯣ? ꯑꯣꯠꯂꯣ꯫ ꯅꯆꯥꯅ ꯑꯃꯨꯛ ꯑꯣꯠ, ꯅꯪꯅ ꯑꯃꯨꯛ ꯑꯣꯠ꯫ ꯑꯩ ꯈꯥꯡꯕ ꯉꯝꯗ꯭ꯔꯦ꯫ ꯑꯩꯕꯨ ꯍꯥꯠꯂꯣ꯫ ꯅꯪꯒꯤ ꯊꯃꯣꯏ ꯄꯦꯟꯅꯕ ꯉꯁꯤ ꯐꯥꯎꯕ ꯅꯪꯒ ꯑꯩꯒ ꯂꯩꯃꯤꯟꯅꯔꯛꯄꯗ ꯑꯔꯥꯟꯕ ꯈꯣꯡꯊꯥꯡ ꯑꯃꯠꯇ ꯊꯥꯡꯈꯤꯕ ꯂꯩꯇ꯭ꯔꯤ꯫ ꯅꯪꯗꯤ ꯑꯩꯒꯤ ꯏꯁꯣꯔꯅꯤ ꯈꯟꯅ ꯂꯥꯠꯆꯔꯤꯕꯅꯤ꯫ ꯅꯨꯄꯥ, ꯅꯪ ꯑꯗꯨꯃꯥꯏꯅ ꯇꯧꯒꯅꯨ꯫ ꯑꯩ ꯅꯪ ꯅꯠꯇꯕ ꯀꯅꯥꯗꯁꯨ ꯃꯤꯠꯌꯦꯡ ꯀꯥꯔꯟ ꯆꯟꯈꯤꯕ ꯂꯩꯇꯤꯌꯦ ꯑꯩ꯫" ꯑꯁꯨꯝꯅ ꯏꯕꯦꯆꯥ ꯀꯞꯅ ꯀꯞꯅ ꯇꯣꯂꯦꯟꯒꯤ ꯃꯈꯣꯡꯗ ꯇꯨꯗꯨꯅ ꯃꯥꯒꯤ ꯄꯨꯛꯅꯤꯡꯒꯤ ꯑꯁꯦꯡꯕꯗꯨ ꯍꯥꯏꯖꯔꯤ꯫ ꯑꯗꯨꯕꯨ ꯇꯣꯂꯦꯟ ꯏꯕꯦꯆꯥꯒꯤ ꯋꯥꯗꯨ ꯃꯅꯥꯗ ꯍꯥꯞꯇꯦ꯫ ꯇꯣꯂꯦꯟ ꯐꯠ ꯂꯩꯊꯣꯛꯇꯨꯅ ꯆꯠꯈ꯭ꯔꯒ ꯆꯥꯛꯈꯨꯝꯂꯣꯝꯗ ꯑꯃꯨꯛ ꯆꯪꯈ꯭ꯔꯦ꯫ ꯑꯗꯨꯒ ꯃꯥ ꯆꯥꯛ ꯆꯥꯒꯦ ꯍꯥꯏꯗꯨꯅ ꯌꯦꯡꯂꯨꯕꯗꯗꯤ ꯆꯥꯛ ꯂꯩꯔꯝꯗ꯭ꯔꯦ꯫ ꯇꯣꯂꯦꯟ ꯑꯃꯨꯛꯀ ꯍꯦꯟꯅ ꯁꯥꯎꯈ꯭ꯔꯦ, ꯂꯥꯎꯔꯛꯏ꯫ "ꯍꯦ, ꯑꯩꯒꯤ ꯆꯥꯛꯇꯤ ꯀꯗꯥꯏ? ꯄꯤꯔꯨ ꯂꯥꯎ!" ꯏꯕꯦꯆꯥ ꯉꯁꯥꯏꯗꯒꯤ ꯃꯁꯥꯒ ꯉꯝꯗꯕꯒ ꯆꯦꯡꯁꯨ ꯂꯩꯇꯕꯒ ꯆꯥꯛ ꯊꯣꯡꯗ꯭ꯔꯤꯕꯅꯤ꯫ ꯆꯦꯡ ꯊꯤꯔꯨꯒꯗꯕꯁꯨ ꯍꯤꯞꯇꯨꯅ ꯂꯩꯔꯨꯔꯦ꯫ ꯑꯗꯨꯅ ꯑꯁꯨꯝꯅ ꯈꯨꯝꯂꯛꯏ꯫ "ꯃꯣꯏꯕꯥ, ꯆꯦꯡ ꯂꯩꯇꯗꯨꯅ ꯆꯥꯛ ꯊꯣꯡꯗ꯭ꯔꯤꯕꯅꯤ꯫ ꯆꯦꯡ ꯊꯤꯔꯨꯒꯗꯕꯁꯨ ꯏꯁꯥ ꯅꯨꯡꯉꯥꯏꯇꯗꯨꯅ ꯍꯤꯞꯇꯨꯅ ꯂꯩꯔꯦ꯫" ꯇꯣꯂꯦꯟ ꯏꯕꯦꯆꯥꯅ ꯍꯥꯏꯔꯤꯕꯗꯨ ꯃꯅꯥꯗ ꯍꯥꯞꯇꯦ꯫ ꯏꯃꯨꯡꯗ ꯀꯔꯤ ꯋꯥꯠꯂꯤ, ꯀꯔꯤ ꯆꯥꯔꯤ ꯈꯟꯗꯕ ꯃꯤꯅꯤ꯫ ꯃꯥꯒꯤ ꯅꯨꯄꯤꯅ ꯋꯥꯔꯤꯕꯗꯨ ꯃꯥ ꯀꯔꯤꯝꯇ ꯈꯪꯗꯦ꯫ ꯃꯥꯒꯤ ꯍꯥꯏꯕꯕꯨ ꯍꯤꯗꯥꯛ ꯊꯛꯄꯁꯤꯗ ꯁꯣꯏꯗ꯭ꯔꯒ ꯂꯣꯏꯔꯦ ꯈꯟꯕ ꯃꯤꯅꯤ꯫ "ꯀꯔꯤ? ꯍꯧꯖꯤꯛ ꯐꯥꯎꯕ ꯆꯥꯛ ꯊꯣꯡꯗꯕ? ꯉꯁꯥꯏꯗꯩ ꯀꯩꯗꯧ ꯂꯩꯕ? ꯍꯥ? ꯀꯗꯥꯏ ꯆꯠꯂꯨꯕ? ꯅꯠꯇꯦ, ꯑꯌꯨꯛ ꯆꯨꯞꯄ ꯀꯅꯥ ꯎꯅꯕ ꯆꯠꯂꯨꯒꯦ ꯍꯥꯏꯕꯅꯤ?" "ꯀꯩꯅꯣ ꯍꯥꯏꯗꯨꯕꯣ? ꯆꯦꯡ ꯂꯩꯇꯅ ꯊꯣꯡꯗ꯭ꯔꯤꯕꯅꯤ꯫ ꯇꯥꯕꯤꯗ꯭ꯔꯕ꯭ꯔꯣ ꯉꯁꯥꯏꯗꯒꯤ ꯍꯥꯏꯔꯤꯕꯗꯣ?" "ꯀꯔꯤꯒꯤ ꯆꯦꯡ ꯂꯩꯇꯕ? ꯂꯩꯇ꯭ꯔꯕꯗꯤ ꯀꯩꯊꯦꯜꯗꯒꯤ ꯋꯥꯔꯨꯕ ꯌꯥꯗ꯭ꯔꯥ, ꯍꯥ?" "ꯀꯩꯊꯦꯜ ꯆꯠꯀꯗꯕꯁꯨ ꯁꯦꯜ ꯂꯩꯇꯕ, ꯑꯗꯨꯒꯤꯅꯤ꯫" "ꯀꯔꯤ ꯁꯦꯜ ꯂꯩꯇꯕ? ꯅꯪꯕꯨ ꯁꯪꯒ ꯌꯥꯝ ꯂꯩꯗꯥꯏ, ꯁꯦꯜ ꯌꯥꯝ ꯄꯥꯏꯗꯥꯏ?" "ꯀꯗꯥꯏꯗꯒꯤ ꯋꯥꯅꯣ ꯅꯨꯄꯥ ꯅꯪꯅ ꯉꯥꯡꯂꯤꯕꯗꯨꯕꯣ? ꯑꯩꯒꯤꯅꯤ ꯍꯥꯏꯕꯗ ꯅꯪ ꯅꯠꯇꯅ ꯀꯅꯥ ꯂꯩꯔꯤꯒꯦ ꯍꯥꯏꯁꯤꯕꯣ?" "ꯍꯦ, ꯅꯁꯛ ꯃꯨꯟꯅ ꯈꯪꯉꯤ꯫ ꯑꯩꯒꯤ ꯃꯥꯡꯗꯅ ꯅꯔꯥ ꯂꯩꯇꯕ ꯑꯃꯒꯨꯝ ꯇꯨꯁꯤꯟꯅꯗꯅ, ꯍꯥ? ꯁꯇꯤ ꯁꯥꯏꯗꯣ ꯀꯥꯟꯅꯔꯣꯏꯅꯦ꯫" "ꯑꯩꯅ ꯑꯁꯨꯛ ꯐꯖꯅ ꯊꯃꯣꯏ ꯁꯦꯡꯅ ꯍꯥꯏꯖꯔꯁꯤ ꯐꯥꯎꯕ ꯅꯨꯄꯥ ꯅꯪꯅ ꯊꯥꯖꯗ꯭ꯔꯕꯅꯤꯀꯣ꯫" ꯑꯩ ꯅꯣꯡꯃꯇ ꯅꯉꯣꯟꯗ ꯃꯤꯅꯝꯕ ꯉꯥꯡꯈꯤꯗ꯭ꯔꯤ, ꯉꯥꯡꯒꯦꯁꯨ ꯈꯟꯗꯦ꯫ ꯑꯗꯨꯕꯨ ꯅꯪꯅ ꯑꯩꯕꯨ ꯊꯥꯖꯕ ꯉꯝꯗ꯭ꯔꯦ꯫ ꯅꯨꯄꯥ ꯃꯇꯩ ꯃꯅꯥꯎ ꯌꯨꯝ ꯄꯥꯟꯃꯤꯟꯅꯕꯗ ꯑꯃꯅ ꯑꯃꯕꯨ ꯊꯥꯖꯅꯗ꯭ꯔꯕꯗꯤ ꯂꯩꯃꯤꯟꯅꯕꯒꯤ ꯀꯔꯤ ꯑꯔꯊ ꯊꯣꯛꯂꯤꯒꯦ? ꯅꯪꯒꯤꯁꯦ ꯑꯩꯒ ꯂꯩꯃꯤꯟꯅꯕ ꯄꯥꯝꯗ꯭ꯔꯦ ꯍꯥꯏꯕ ꯅꯠꯇ꯭ꯔꯣ? ꯐꯔꯦ ꯀꯩꯅꯣ, ꯅꯪꯒꯤ ꯑꯄꯥꯝꯕꯗꯣ ꯑꯗꯨꯝ ꯆꯠꯈꯣ꯫ ꯃꯗꯨꯗ ꯑꯩꯅ ꯌꯦꯠꯀꯗꯕ ꯂꯩꯇꯦ, ꯈꯪꯉꯕ? ꯑꯩꯁꯨ ꯀꯨꯏꯔꯕꯅꯤ ꯆꯤꯡꯅꯕ, ꯅꯪꯅ ꯑꯩꯒ ꯂꯩꯃꯤꯟꯅꯕ ꯄꯥꯝꯗ꯭ꯔꯦ ꯍꯥꯏꯕꯁꯦ꯫ ꯑꯗꯨꯒ ꯆꯠꯈ꯭ꯔꯒ ꯑꯃꯨꯛ ꯍꯜꯂꯛꯄꯗꯤ ꯌꯥꯔꯣꯏ, ꯈꯪꯉꯕ? ꯀꯔꯤꯒꯨꯝꯕ ꯍꯜꯂꯛꯑꯕ, ꯅꯊ꯭ꯋꯥꯏꯗꯣ ꯃꯥꯡꯒꯅꯤ ꯈꯪꯉꯨ꯫ ꯏꯕꯦꯆꯥꯅ ꯑꯁꯨꯛ ꯐꯖꯅ ꯍꯥꯏꯖꯕ ꯄꯨꯝꯕ ꯑꯔꯦꯝꯕꯗ ꯇꯥꯏ꯫ ꯇꯣꯂꯦꯟꯅ ꯏꯕꯦꯆꯥꯒꯤ ꯑꯋꯥꯕ ꯀꯔꯤꯁꯨ ꯈꯪꯈꯤꯗ꯭ꯔꯦ꯫ ꯏꯕꯦꯆꯥ ꯎꯄꯥꯏ ꯂꯩꯇꯦ, ꯃꯈꯣꯡ ꯃꯈꯨꯠ ꯇꯤꯡꯊꯣꯛꯇꯨꯅ ꯍꯦꯟꯅ ꯍꯦꯟꯅ ꯀꯞꯄꯛꯏ꯫ ꯅꯨꯄꯥ ꯅꯪꯅ ꯑꯩꯕꯨ ꯑꯗꯨꯛ ꯊꯥꯖꯗ꯭ꯔꯕꯗꯤ ꯂꯥꯎ, ꯑꯩꯕꯨ ꯍꯥꯠꯂꯨ ꯂꯥꯛꯑꯣ꯫ ꯑꯩ ꯈꯥꯡꯕ ꯉꯝꯗ꯭ꯔꯦꯕ꯫ ꯑꯩꯅ ꯏꯃꯨꯡꯁꯤꯒꯤ ꯍꯣꯠꯅꯕꯗ ꯋꯥꯔꯤꯕ ꯅꯪꯅ ꯀꯩꯁꯨ ꯈꯪꯕ ꯂꯩꯇꯦ꯫ ꯅꯣꯡꯃꯇ ꯅꯪꯅ ꯀꯔꯤ ꯃꯇꯦꯡ ꯄꯥꯡꯈꯤꯕ ꯂꯩꯕꯒꯦ? ꯅꯪꯅ ꯅꯣꯡꯃꯇ ꯌꯨꯝꯁꯤꯗ ꯁꯤꯀꯤ ꯑꯃ ꯄꯨꯁꯤꯜꯂꯛꯄ꯭ꯔꯕ? ꯍꯥ? ꯄꯨꯁꯤꯜꯂꯛꯄ꯭ꯔꯕ? ꯅꯣꯡ ꯍꯦꯛ ꯉꯥꯟꯕꯗꯒꯤ ꯉꯥꯎꯁꯤꯟꯅꯗꯨꯅ ꯑꯗꯨꯝ ꯂꯩꯕ ꯅꯠꯇ꯭ꯔꯣ? ꯑꯩꯅ ꯁꯣꯝꯗ ꯅꯪꯒꯤ ꯌꯨꯊꯛ ꯁꯦꯟꯕꯨ ꯍꯨꯟꯒꯗ꯭ꯔꯥ? ꯆꯦꯡ ꯆꯔꯥ ꯂꯩꯇꯕꯒꯤꯕꯨ ꯊꯤꯒꯗ꯭ꯔꯥ? ꯑꯗꯨꯒꯤꯁꯨ ꯃꯊꯛꯇ ꯂꯩꯀꯥꯏꯒꯤ ꯄꯣꯠꯌꯦꯡ ꯆꯥꯌꯦꯡ ꯑꯁꯤꯒꯨꯝꯕ ꯃꯌꯥꯝ ꯑꯃ, ꯑꯃꯈꯛꯇꯪ ꯌꯥꯎꯕ ꯅꯆꯥꯁꯤ ꯐꯥꯎꯕ ꯅꯪꯅ ꯀꯔꯤ ꯌꯦꯡꯁꯤꯟꯒꯦ? ꯍꯧꯖꯤꯛꯇꯤ ꯅꯆꯥꯁꯤ ꯆꯥꯎꯔꯛꯂꯕꯅꯤꯅ ꯑꯩꯕꯨ ꯐꯨꯒꯦ ꯍꯥꯏꯔꯦ꯫ ꯄꯨꯝꯅꯃꯛꯁꯦ ꯅꯪꯅ ꯀꯔꯤ ꯈꯪꯒꯦꯕ? ꯍꯥ? ꯄꯨꯝꯅꯃꯛꯁꯦ ꯅꯪꯅ ꯊꯣꯛꯍꯜꯂꯤꯕ ꯅꯠꯇ꯭ꯔꯣ? ꯑꯗꯨꯒ ꯑꯁꯨꯛ ꯋꯥꯅ ꯍꯣꯠꯅꯔꯤꯕ ꯑꯩꯕꯨꯁꯨ ꯕꯗꯅꯥꯝ ꯄꯤꯕꯤꯕ꯫ ꯅꯪꯅ ꯈꯜꯂꯤꯁꯤ ꯀꯔꯤꯅꯣ ꯍꯥꯏꯕꯅꯤ? ꯑꯩꯁꯤ ꯁꯤꯈ꯭ꯔꯣ ꯍꯥꯏꯕ꯭ꯔꯕ? ꯍꯥ? ꯑꯩ ꯁꯤꯈ꯭ꯔꯣꯔꯣ? ꯅꯇꯨ ꯅꯆꯥꯗꯒꯤ ꯍꯤꯗꯥꯛꯅ ꯍꯦꯟꯅ ꯂꯨꯔꯕ ꯅꯠꯇ꯭ꯔꯣ? ꯑꯩꯅ ꯁꯤꯖꯈ꯭ꯔꯒꯦꯕ꯫ ꯑꯩ ꯁꯤꯈ꯭ꯔꯒ ꯅꯪ ꯅꯨꯡꯉꯥꯏꯍꯧꯔꯣ꯫ ꯅꯅꯤꯡꯇꯝꯅ ꯍꯤꯗꯥꯛꯇꯣ ꯊꯛꯍꯧꯔꯣꯕ꯫ ꯑꯁꯨꯝꯅ ꯏꯕꯦꯆꯥ ꯃꯊꯃꯣꯏ ꯄꯦꯟꯗꯅ ꯀꯞ ꯀꯞꯇꯨꯅ ꯉꯥꯡꯕꯗꯨ ꯇꯣꯂꯦꯟ ꯊꯋꯥꯏ ꯏꯁꯥ ꯁꯥꯗꯅ, "ꯍꯦ, ꯀꯞꯀꯅꯨ, ꯇꯥꯅꯤꯡꯗꯦꯅꯦ꯫ ꯆꯥꯛ ꯂꯩꯇ꯭ꯔꯕꯅꯤꯅ ꯁꯦꯜ ꯑꯣꯏꯅ ꯄꯤꯔꯛꯎ, ꯍꯤꯗꯥꯛ ꯈꯔ ꯊꯛꯎꯒꯦ꯫" ꯉꯁꯥꯏꯗꯒꯤ ꯀꯞꯄꯅꯤ ꯂꯥꯎꯕꯅꯤ ꯉꯥꯡꯂꯤꯕꯗꯨ ꯑꯔꯦꯝꯕꯗ ꯇꯥꯏ꯫ ꯏꯕꯦꯆꯥ ꯃꯁꯤꯗꯤ ꯑꯣꯟꯁꯤꯟꯅꯕ ꯀꯥꯟꯅꯔꯣꯏ ꯃꯇꯥꯒꯨꯝ ꯍꯧꯒꯠꯂꯒ ꯆꯠꯀꯦ ꯇꯧꯏ꯫ "ꯀꯩꯅꯣ ꯆꯠꯂꯤꯗꯩꯗꯣ? ꯑꯩꯅ ꯍꯥꯏꯁꯦ ꯁꯦꯜ ꯄꯤꯌꯨ ꯍꯥꯏꯕꯅꯤ꯫" ꯏꯕꯦꯆꯥ ꯃꯊꯃꯣꯏꯗꯨ ꯄ꯭ꯔꯣꯛ ꯄ꯭ꯔꯣꯛ ꯆꯥꯛꯆꯩ, ꯃꯇꯣꯝꯇ ꯋꯥꯈꯜꯗ ꯈꯜꯂꯛꯏ꯫ "ꯃꯁꯤꯒꯤ ꯅꯨꯄꯥꯁꯦ ꯀꯃꯥꯏꯅ ꯇꯧꯅꯤ ꯇꯧꯔꯤꯁꯤꯗꯤ? ꯃꯁꯤꯗꯤ ꯀꯥꯟꯅꯔꯣꯏ꯫ ꯈꯣꯜ ꯇꯞꯊꯅ ꯑꯃꯨꯛ ꯍꯥꯏꯔꯒꯦ꯫ ꯑꯩꯅ ꯉꯁꯥꯏꯗꯒꯤ ꯉꯥꯡꯂꯤꯕꯁꯦ ꯀꯔꯤ ꯑꯣꯏꯅ ꯇꯥꯔꯒꯦ ꯅꯨꯄꯥ ꯅꯪꯕꯨ? ꯁꯦꯜ ꯂꯩꯇꯗꯅ ꯆꯦꯡ ꯋꯥꯟꯗꯦ ꯍꯥꯏꯔꯃꯛꯇꯗ ꯁꯦꯜ ꯄꯤꯌꯨ ꯍꯥꯏꯁꯤꯕꯨ? ꯅꯠꯇꯦ, ꯑꯩꯕꯨ ꯀꯗꯥꯏꯗꯒꯤ ꯄꯤꯌꯨ ꯍꯥꯏꯕꯅꯣ? ꯅꯨꯄꯥ ꯅꯪꯕꯨ ꯒ꯭ꯌꯥꯟ ꯈꯤꯇꯗꯤ ꯇꯥꯔꯣꯗ, ꯑꯩꯕꯨ ꯋꯥꯔꯦ ꯀꯩꯗꯧꯒꯦ?" ꯏꯕꯦꯆꯥꯅ ꯐꯅ ꯍꯥꯏꯔꯕꯁꯨ ꯇꯣꯂꯦꯟꯒꯤ ꯃꯐꯝꯗ ꯀꯥꯟꯅꯕ ꯂꯩꯇꯦ꯫ "ꯍꯦ, ꯄꯤꯗꯕ ꯌꯥꯔꯣꯏ꯫ ꯂꯩꯅ ꯂꯩꯅ ꯂꯩꯇꯦ ꯀꯥꯏꯅ꯫" ꯏꯕꯦꯆꯥ ꯑꯃꯨꯛ ꯁꯥꯎꯔꯛꯏ꯫ "ꯑꯣ, ꯂꯩꯇ꯭ꯔꯗꯤ ꯂꯩꯇ꯭ꯔꯦ꯫ ꯑꯩꯕꯨ ꯀꯗꯥꯏꯗꯒꯤ ꯀꯣꯠꯂꯨꯆꯣ ꯍꯥꯏꯕꯅꯣ? ꯅꯪ ꯄꯤꯔꯔꯣꯏ꯫ ꯂꯩꯇ꯭ꯔꯗꯤ ꯀꯥꯏꯗꯩ ꯄꯤꯗꯣꯏꯅꯣ?" ꯑꯁꯨꯝꯅ ꯑꯅꯤꯗꯨ ꯉꯥꯡꯅꯔꯝꯕꯗꯒꯤ ꯇꯣꯂꯦꯟ ꯃꯈꯨꯠ ꯌꯥꯎꯔꯛꯏ꯫ ꯅꯣꯡꯃꯇ ꯃꯣꯏ ꯑꯅꯤ ꯈꯠꯅꯔꯕꯁꯨ ꯇꯣꯂꯦꯟꯅ ꯅꯣꯡꯃꯇ ꯏꯕꯦꯆꯥ ꯐꯨꯗꯕꯅꯤ꯫ ꯑꯗꯨꯕꯨ ꯉꯁꯤꯗꯤ ꯐꯨꯕ ꯍꯧꯔꯛꯏ꯫ "ꯀꯔꯤꯒꯤ ꯂꯩꯇꯕ? ꯄꯤꯒꯦꯔꯥ ꯄꯤꯔꯣꯏꯔꯥ?" ꯑꯁꯨꯝꯅ ꯇꯣꯂꯦꯟꯅ ꯏꯕꯦꯆꯥꯒꯤ ꯃꯃꯥꯏ ꯃꯃꯤꯠ ꯈꯪꯗꯅ ꯊꯥꯖꯤꯟꯕ ꯍꯧꯔꯛꯏ꯫ ꯏꯕꯦꯆꯥ ꯃꯈꯨꯠ ꯍꯟꯕꯗꯤ ꯉꯝꯖꯗꯦ, ꯑꯗꯨꯕꯨ ꯆꯩꯅꯥ ꯈꯥꯡꯕ ꯉꯝꯗ꯭ꯔꯗꯨꯅ ꯈꯨꯝꯂꯛꯏ꯫ "ꯐꯨꯋꯣ, ꯐꯨꯋꯣꯕ! ꯅꯈꯨꯠ ꯄꯦꯟꯅꯕ ꯐꯨꯋꯣ, ꯍꯥꯠꯀꯦꯁꯨ ꯍꯥꯠꯂꯣ! ꯅꯈꯨꯠꯇ ꯁꯤꯕꯗꯤ ꯂꯥꯏꯕꯛ ꯐꯔꯕꯅꯤ꯫ ꯍꯥꯠꯂꯣ, ꯑꯩꯕꯨ ꯍꯥꯠꯂꯣ!" "ꯁꯦꯜ ꯄꯤꯌꯨ ꯍꯥꯏꯕ ꯌꯥꯗ꯭ꯔꯕꯗꯤ ꯑꯗꯨꯅꯤ꯫ ꯅꯣꯡꯃꯒꯤ ꯁꯦꯜ ꯋꯥꯠꯍꯟꯒꯅꯨ, ꯑꯩꯒꯤ ꯁꯦꯜ ꯋꯥꯠꯍꯟꯒꯅꯨ ꯍꯥꯏꯗꯅ ꯑꯩꯅ ꯍꯥꯏꯕ ꯅꯠꯇ꯭ꯔꯣ?" "ꯀꯗꯥꯏꯗꯒꯤ ꯁꯦꯜꯅꯣ ꯑꯩꯅ ꯄꯤꯒꯗꯧꯔꯤꯕꯁꯤꯕꯣ? ꯅꯪꯅ ꯏꯃꯨꯡꯁꯤꯗ ꯁꯦꯜ ꯄꯨꯁꯤꯜꯂꯛꯄꯁꯨ ꯅꯠꯇꯦ, ꯑꯩꯁꯨ ꯁꯦꯜ ꯊꯣꯛꯇꯦ꯫ ꯑꯗꯨꯒ ꯀꯗꯥꯏꯗꯒꯤ ꯁꯦꯜ ꯄꯤꯗꯧꯔꯤꯅꯣ?" "ꯃꯁꯤ ꯃꯅꯝꯁꯤ ꯀꯌꯥꯗ ꯀꯜꯂꯤꯕꯅꯤ ꯌꯦꯡꯉꯨ꯫ ꯅꯪ ꯄꯤꯒꯦꯔꯥ ꯄꯤꯔꯣꯏꯔꯥ?" ꯑꯁꯨꯝꯅ ꯇꯣꯂꯦꯟ ꯍꯟꯕ ꯂꯩꯇꯅ ꯃꯥꯒꯤ ꯅꯨꯄꯤꯕꯨ ꯆꯩꯅ ꯀꯟꯊꯕ ꯍꯧꯔꯛꯏ꯫ ꯏꯕꯦꯆꯥ ꯅꯥꯔꯕꯁꯨ ꯐꯅ ꯀꯨꯏꯅ ꯈꯥꯡꯂꯝꯕꯅꯤ, ꯑꯗꯨꯕꯨ ꯈꯥꯡꯕ ꯉꯝꯂꯛꯇ꯭ꯔꯦ꯫ ꯂꯦꯞꯄ ꯂꯩꯇꯅ ꯐꯨꯔꯛꯄꯒꯤ ꯆꯩꯅꯥ ꯈꯥꯡꯕ ꯉꯝꯗ꯭ꯔꯗꯨꯅ ꯁꯤꯕ ꯇꯥꯔꯦ ꯈꯜꯂꯗꯨꯅ ꯃꯄꯥꯟꯂꯣꯝꯗ ꯆꯦꯟꯊꯣꯛꯈ꯭ꯔꯦ, ꯑꯗꯨꯒ ꯊꯪꯅꯔꯤꯕ ꯌꯨꯝꯂꯣꯝꯗ ꯆꯦꯟꯁꯤꯟꯈꯤ꯫ "ꯍꯦ, ꯆꯦꯟꯈꯤꯅꯨ! ꯅꯪ ꯀꯗꯥꯏ ꯐꯥꯎ ꯆꯦꯟꯒꯗꯧꯔꯤꯕꯅꯣ? ꯂꯥꯛꯈꯣ, ꯆꯦꯟꯈꯤꯅꯨ!" ꯑꯁꯨꯝꯅ ꯇꯣꯂꯦꯟ ꯃꯄꯥꯟꯗ ꯊꯣꯛꯂꯛꯄꯗꯗꯤ ꯏꯕꯦꯆꯥ ꯂꯩꯔꯝꯗ꯭ꯔꯦ꯫ "ꯀꯥꯏ ꯆꯦꯟꯈ꯭ꯔꯦ? ꯈꯪꯅꯤ ꯅꯪ!" ꯑꯁꯨꯝꯅ ꯂꯥꯎꯔꯛꯏ꯫ "ꯐꯩ, ꯐꯩ, ꯅꯪ ꯂꯣꯠꯂꯨ, ꯂꯣꯠꯂꯨ꯫ ꯑꯗꯨꯒ ꯑꯩꯅ ꯍꯟꯖꯤꯜꯂꯛꯄꯗꯗꯤ ꯅꯪ ꯌꯨꯝꯁꯤꯗ ꯂꯩꯔꯝꯕ ꯌꯥꯔꯣꯏꯀꯣ!" ꯑꯁꯨꯝꯅ ꯂꯥꯎꯔꯝꯂꯒ ꯇꯣꯂꯦꯟ ꯑꯃꯨꯛ ꯆꯠꯈ꯭ꯔꯦ꯫ ꯉꯥꯟꯕ ꯁꯥꯟꯅꯔꯨꯕ ꯍꯟꯖꯤꯜꯂꯛꯏ, ꯑꯗꯨꯒ ꯀꯧꯔꯛꯏ꯫ "ꯏꯃꯥ! ꯏꯃꯥ! ꯅꯪ ꯀꯥꯏ ꯂꯩꯒꯦ?" ꯑꯁꯨꯝꯅ ꯉꯥꯟꯕꯅ ꯃꯃꯥ ꯀꯣꯏꯊꯤ ꯊꯤꯔꯤ, ꯌꯨꯝꯗꯨꯗ ꯀꯅꯥꯝꯇ ꯂꯩꯔꯝꯗꯦ꯫ ꯁꯣꯝꯗꯅ ꯏꯕꯦꯆꯥ ꯊꯪꯅꯕ ꯌꯨꯝꯗꯨꯗ ꯀꯞꯅ ꯀꯞꯅ ꯃꯆꯥꯒꯤ ꯈꯣꯟꯖꯦꯜ ꯇꯥꯔꯛꯏ꯫ ꯑꯗꯨꯕꯨ ꯃꯥ ꯈꯨꯝꯂꯔꯣꯏ ꯈꯜꯂꯤ, ꯑꯗꯨꯒ ꯑꯁꯨꯝꯅ ꯁꯣꯟꯖꯩ꯫ "ꯏꯃꯥꯒꯤ ꯏꯕꯨꯡꯉꯣ, ꯏꯃꯥ ꯁꯤꯗ ꯂꯩ꯫ ꯅꯪꯅ ꯀꯧꯔꯤꯕꯗꯣ ꯏꯃꯥ ꯇꯥꯏ꯫ ꯑꯗꯨꯕꯨ ꯏꯃꯥ ꯈꯨꯝꯕ ꯉꯝꯗ꯭ꯔꯦ꯫ ꯏꯃꯥ ꯌꯨꯝꯗꯨꯗ ꯆꯪꯅꯤꯡꯗ꯭ꯔꯦ꯫" ꯉꯥꯟꯕ ꯆꯥꯛꯅꯒ ꯂꯥꯝꯕꯅꯦ, ꯃꯃꯥꯁꯨ ꯀꯧꯕ ꯇꯥꯗꯦ꯫ ꯀꯅꯥꯝꯇꯁꯨ ꯂꯩꯇꯕꯗꯨꯗ ꯃꯥ ꯀꯞꯄ ꯍꯧꯔꯛꯏ꯫ "ꯏꯃꯥ, ꯅꯪ ꯀꯥꯏꯗ ꯂꯩꯒꯦ? ꯏꯃꯥ, ꯅꯪ ꯂꯥꯛꯑꯣ꯫ ꯑꯩ ꯌꯥꯝ ꯆꯥꯛ ꯂꯥꯝꯃꯤ, ꯑꯩꯒꯤ ꯆꯥꯛ ꯄꯤꯌꯣ꯫" ꯑꯁꯨꯝꯅ ꯀꯞꯄꯗꯨ ꯏꯕꯦꯆꯥ ꯇꯥꯔꯦ꯫ ꯐꯅ ꯐꯠꯇ꯭ꯔꯕꯁꯨ ꯃꯆꯥꯕꯨ ꯅꯨꯡꯁꯤꯗꯕ ꯃꯃꯥ ꯁꯪꯁꯥꯔꯁꯤ ꯂꯩꯇꯦ꯫ ꯑꯗꯨꯅ ꯏꯕꯦꯆꯥ ꯐꯝꯗꯨꯅ ꯂꯩꯕ ꯉꯝꯂꯛꯇ꯭ꯔꯦ꯫ ꯌꯨꯝꯗꯨꯗꯒꯤ ꯊꯣꯛꯂꯛꯏ꯫ ꯑꯗꯨꯒ ꯃꯌꯨꯝꯗꯗꯤ ꯆꯪꯗꯅ ꯊꯣꯡꯒꯥꯜꯗꯒꯤ ꯃꯆꯥꯕꯨ ꯀꯧꯔꯛꯏ꯫ "ꯏꯃꯥꯒꯤ ꯏꯕꯨꯡꯉꯣ, ꯏꯃꯥꯁꯤ ꯂꯩꯌꯦ, ꯂꯥꯛꯑꯣ ꯏꯃꯥꯒꯤ ꯅꯥꯛꯇ꯫" ꯉꯥꯟꯕ ꯃꯃꯥꯕꯨ ꯎꯔꯛꯏ꯫ ꯍꯔꯥꯎꯅ ꯃꯃꯥꯒꯤ ꯃꯅꯥꯛꯇ ꯆꯦꯟꯁꯤꯜꯂꯤ꯫ ꯑꯗꯨꯒ ꯃꯃꯥꯗ ꯆꯦꯠꯅ ꯀꯣꯜꯂꯒ, "ꯏꯃꯥ, ꯅꯪ ꯀꯥꯏ ꯆꯠꯂꯨꯒꯦ? ꯑꯩ ꯆꯥꯛ ꯌꯥꯝ ꯂꯥꯝꯃꯦ, ꯆꯥꯛ ꯄꯤꯔꯨ ꯂꯥꯛꯑꯣ꯫ ꯌꯨꯝ ꯆꯪꯉꯁꯤ ꯂꯥꯛꯑꯣ ꯏꯃꯥ꯫" ꯀꯞꯄꯇꯅ ꯃꯁꯔꯨꯛ ꯑꯣꯏꯔꯤꯕ ꯏꯕꯦꯆꯥ ꯃꯆꯥꯕꯨ ꯆꯦꯖꯦꯠ ꯀꯣꯜꯂꯒ ꯍꯥꯏꯔꯛꯏ, "ꯏꯃꯥꯒꯤ ꯏꯕꯨꯡꯉꯣ, ꯅꯃꯥꯅ ꯂꯥꯏꯔꯕꯤ ꯍꯥꯏꯗꯣ ꯑꯣꯏꯔꯨꯕꯅ ꯏꯆꯥꯒꯤ ꯆꯥꯛ ꯄꯤꯕ ꯉꯝꯗ꯭ꯔꯦꯅꯦꯍꯦ꯫ ꯏꯃꯥꯅꯦ, ꯏꯃꯥ ꯌꯨꯝꯁꯤꯗ ꯆꯪꯂꯔꯣꯏ꯫ ꯅꯪ ꯏꯃꯥꯕꯨ ꯌꯨꯝꯁꯤꯗ ꯆꯪꯁꯤ ꯍꯥꯏꯔꯅꯨ꯫ ꯅꯪꯅ ꯆꯥꯛ ꯂꯥꯝꯃꯒꯅꯦ ꯆꯠꯁꯤ ꯅꯪꯒꯤ ꯃꯥꯃ ꯍꯣꯏꯗ꯫ ꯑꯗꯨꯒ ꯏꯃꯥ ꯆꯥꯛ ꯄꯤꯒꯦ, ꯂꯥꯛꯑꯣ ꯆꯠꯁꯤ꯫" "ꯀꯩꯒꯤꯅꯣ ꯏꯃꯥ, ꯌꯨꯝꯗ ꯆꯪꯉꯔꯣꯏ ꯍꯥꯏꯗꯣ? ꯇꯜꯂꯦ, ꯑꯩꯗꯤ ꯃꯥꯃ ꯍꯣꯏꯗ ꯆꯠꯄ꯫ ꯑꯩꯈꯣꯏ ꯌꯨꯝꯗ ꯑꯣꯏꯅ ꯆꯪꯁꯤ ꯂꯥꯛꯑꯣ꯫" ꯑꯁꯨꯝꯅ ꯃꯃꯥ ꯃꯆꯥ ꯏꯟꯅꯗꯨꯅ ꯂꯩꯕꯗꯣ ꯌꯨꯝꯊꯪꯅꯔꯤꯕꯤ ꯂꯩꯍꯥꯎꯅ ꯇꯥꯕ ꯉꯝꯗ꯭ꯔꯦ, ꯀꯧꯔꯛꯏ꯫ "ꯏꯕꯦꯆꯥ, ꯂꯥꯛꯑꯣ ꯁꯤꯗ, ꯑꯉꯥꯡꯗꯣ ꯁꯤꯗ ꯆꯥꯛ ꯄꯤꯖꯔꯣ ꯂꯥꯛꯑꯣ꯫" "ꯌꯥꯅꯤꯗ ꯏꯆꯦ, ꯑꯩꯈꯣꯏ ꯆꯠꯂꯒꯦ, ꯑꯥꯗ ꯆꯥꯔꯨꯔꯒꯦ꯫" ꯂꯩꯍꯥꯎ ꯆꯪꯁꯤꯜꯂꯛꯇꯨꯅ ꯍꯥꯏꯔꯛꯏ꯫ "ꯍꯩ ꯍꯩ, ꯌꯥꯗꯦ ꯌꯥꯗꯦ, ꯆꯠꯄ ꯌꯥꯗꯦꯀꯣ, ꯁꯤꯗ ꯁꯨꯝ ꯂꯩꯌꯨ꯫ ꯅꯃꯥ ꯅꯆꯥ ꯁꯤꯗ ꯆꯥꯁꯤ ꯂꯥꯛꯑꯣ, ꯑꯩꯁꯨ ꯆꯥꯗ꯭ꯔꯤ, ꯑꯩꯒ ꯆꯥꯃꯤꯟꯅꯁꯤ ꯂꯥꯛꯑꯣ꯫" ꯏꯕꯦꯆꯥ ꯌꯥꯅꯤ ꯌꯥꯅꯤ ꯍꯥꯏꯗꯅ ꯐꯅ ꯀꯨꯏꯅ ꯈꯥꯡꯉꯤ꯫ ꯑꯗꯨꯒ ꯉꯥꯟꯕꯗꯤ ꯆꯥꯛ ꯂꯥꯝꯃꯟꯈꯤꯗꯨꯅ ꯆꯥꯅꯤꯡꯃꯟꯗꯅ ꯃꯃꯥꯗ ꯆꯥꯁꯤ ꯍꯥꯏꯗꯨꯅ ꯇꯛꯁꯤꯜꯂꯤ꯫ ꯂꯩꯍꯥꯎꯅ ꯃꯃꯥ ꯃꯆꯥꯒꯤ ꯃꯇꯧ ꯌꯦꯡꯕ ꯉꯝꯗ꯭ꯔꯗꯨꯅ ꯃꯃꯥ ꯃꯆꯥꯕꯨ ꯅꯝꯗꯅ ꯄꯨꯗꯨꯅ ꯆꯪꯈ꯭ꯔꯦ꯫ ꯉꯥꯟꯕꯗꯤ ꯃꯃꯥꯒ ꯃꯄꯥꯒ ꯈꯠꯅꯩ ꯍꯥꯏꯕꯁꯤ ꯃꯥ ꯈꯪꯕ ꯅꯠꯇꯦ꯫ ꯑꯉꯥꯡꯅꯤꯅ ꯃꯃꯥꯅ ꯌꯨꯝꯗ ꯆꯪꯂꯔꯣꯏ ꯍꯥꯏꯔꯤꯕꯗꯨ ꯀꯔꯤꯒꯤꯅꯣ ꯍꯥꯏꯕꯁꯨ ꯃꯥ ꯈꯜꯂꯨꯗꯦ꯫ ꯑꯗꯨꯅ ꯃꯥ ꯆꯥꯛꯇꯣ ꯍꯔꯥꯎꯅ ꯆꯥꯔꯤ꯫ ꯑꯗꯨꯒ ꯏꯕꯦꯆꯥꯗꯤ ꯆꯥꯎ ꯍꯥꯏꯕ ꯌꯥꯗ꯭ꯔꯦ, ꯑꯗꯨꯝ ꯀꯞꯇꯨꯅ ꯂꯩꯔꯤ꯫ ꯏꯕꯦꯆꯥ ꯆꯥꯛꯅꯒ ꯂꯥꯝꯕꯅꯤ, ꯃꯁꯥꯅꯒ ꯅꯨꯡꯉꯥꯏꯇꯕꯅꯤ, ꯀꯞꯄ ꯍꯦꯟꯃꯟꯈꯤꯕꯅ ꯃꯁꯥꯗꯣ ꯋꯥꯃꯟꯗꯅ ꯂꯦꯛꯊꯔꯛꯏ꯫ ꯂꯩꯍꯥꯎ ꯏꯁꯤꯡ ꯊꯥꯗꯨꯅ ꯂꯥꯛꯅꯩ꯫ ꯉꯥꯏꯍꯥꯛ ꯂꯩꯔꯒ ꯏꯕꯦꯆꯥ ꯒ꯭ꯌꯥꯟ ꯇꯥꯔꯛꯏ꯫ ꯂꯩꯍꯥꯎꯅ ꯏꯕꯦꯆꯥꯕꯨ ꯊꯦꯝꯖꯤꯟꯕꯤꯗꯨꯅ ꯆꯥꯛꯇꯨ ꯈꯔ ꯄꯤꯖꯔꯦ꯫ ꯏꯕꯦꯆꯥ ꯌꯥꯝ ꯆꯥꯎ ꯍꯥꯏꯕ ꯌꯥꯗ꯭ꯔꯦ, ꯈꯔ ꯆꯥꯔꯒ ꯑꯣꯏ ꯍꯥꯏꯗꯨꯅ ꯇꯣꯛꯈ꯭ꯔꯦ꯫ "ꯏꯕꯦꯆꯥ, ꯅꯪ ꯌꯥꯝ ꯋꯥꯅ ꯎꯔꯦ꯫ ꯁꯤ ꯉꯥꯏꯍꯥꯛꯇ ꯄꯣꯊꯥꯔꯨ ꯂꯥꯎ꯫" ꯑꯁꯤ ꯍꯥꯏꯗꯨꯅ ꯍꯤꯞꯅꯕ ꯐꯤꯗꯥ ꯄꯤꯗꯨꯅ ꯉꯥꯏꯍꯥꯛ ꯄꯣꯊꯥꯍꯜꯂꯤ꯫ ꯏꯆꯦ, ꯑꯩꯒꯤ ꯂꯥꯏꯕꯛꯁꯦ ꯀꯌꯥꯗ ꯊꯤꯈ꯭ꯔꯕꯅꯣ꯫ ꯍꯦꯛ ꯒ꯭ꯌꯥꯟ ꯇꯥꯔꯛꯄꯗꯒꯤ ꯅꯨꯡꯉꯥꯏꯕ ꯍꯥꯏꯕꯗꯣ ꯐꯪꯂꯛꯇ꯭ꯔꯕꯅꯤ꯫ ꯏꯄꯥꯝꯁꯨ ꯋꯥꯏ, ꯑꯗꯨꯒ ꯅꯨꯄꯥ ꯃꯌꯨꯝꯁꯨ ꯋꯥꯏ꯫ ꯑꯗꯨꯕꯨ ꯋꯥꯔꯕꯁꯨ ꯋꯥꯅ ꯑꯩꯒꯤꯗꯤ ꯆꯪꯖꯐꯝ ꯍꯥꯏꯕꯕꯨ ꯏꯄꯥꯝ ꯅꯠꯇꯅ ꯀꯅꯥ ꯂꯩꯔꯤ? ꯑꯩ ꯏꯄꯥꯝꯗ ꯆꯠꯂꯒꯦ ꯈꯜꯂꯤ, ꯏꯆꯦ꯫ ꯏꯆꯥꯁꯦ ꯆꯥꯕ ꯂꯣꯏꯕꯒ ꯃꯥ ꯄꯨꯗꯨꯅ ꯆꯠꯈ꯭ꯔꯒꯦ꯫ ꯑꯗꯨ ꯌꯥꯔꯤꯕꯣ, ꯏꯕꯦꯆꯥ? ꯇꯣꯂꯦꯟꯅ ꯉꯥꯡꯂꯤꯕꯗꯣ ꯍꯤꯗꯥꯛ ꯉꯥꯎꯕꯒꯤ ꯄꯉꯥꯡ ꯉꯥꯡꯕ ꯑꯣꯏꯔꯝꯒꯅꯤ꯫ ꯃꯔꯥꯏꯅ ꯐꯖꯅꯤꯗ, ꯀꯔꯤꯝ ꯈꯜꯂꯨꯅꯨ꯫ ꯏꯆꯦ, ꯄꯉꯥꯡ ꯉꯥꯡꯕ ꯅꯠꯇꯦ ꯃꯥꯒꯤꯗꯣ꯫ ꯅꯨꯃꯤꯠ ꯈꯨꯗꯤꯡꯒꯤ ꯍꯤꯗꯥꯛ ꯉꯥꯎꯔꯒ ꯂꯥꯛꯂꯒ ꯑꯩꯕꯨ ꯀꯩꯁꯨ ꯂꯩꯇꯅ ꯉꯥꯡꯕ, ꯑꯗꯨꯒꯤꯁꯨ ꯃꯊꯛꯇ ꯑꯩꯕꯨ ꯕꯗꯅꯥꯝ ꯄꯤꯕ, ꯑꯁꯤꯒꯨꯝꯕ ꯃꯌꯥꯝꯁꯦ ꯑꯩ ꯈꯥꯡꯕ ꯌꯥꯕ ꯈꯥꯡꯂꯕꯅꯤ꯫ ꯑꯗꯨꯕꯨ ꯑꯩ ꯈꯥꯡꯕꯒꯤ ꯄꯥꯡꯒꯜ ꯂꯩꯇ꯭ꯔꯦ꯫ ꯌꯦꯡꯉꯨ ꯏꯆꯦ, ꯆꯩꯔꯝꯁꯦ꯫ ꯑꯁꯤ ꯍꯥꯏꯗꯨꯅ ꯌꯦꯡꯍꯜꯂꯤ꯫ ꯑꯦ, ꯁꯤꯗꯤ ꯃꯥꯁꯨ ꯍꯦꯟꯃꯜꯂꯤꯗꯅ꯫ ꯆꯤꯟꯗ ꯄꯉꯥꯡ ꯉꯥꯡꯅꯕꯅ ꯑꯃꯅꯤ, ꯁꯨꯃꯥꯏꯅ ꯐꯨꯕ ꯍꯧꯅꯗꯦꯅꯦ꯫ ꯕꯦꯆꯥ, ꯀꯩꯁꯨ ꯈꯜꯂꯨꯅꯨ꯫ ꯏꯆꯦ ꯍꯥꯏꯒꯦ, ꯃꯇꯨꯡꯗ ꯑꯃꯨꯛ ꯇꯧꯗꯅꯕ꯫ ꯍꯥꯏꯕꯤꯔꯨꯅꯨ ꯏꯆꯦ, ꯑꯩꯅ ꯀꯣꯏꯇꯝ ꯇꯝꯃꯤ ꯍꯥꯏꯗꯨꯅ ꯑꯃꯨꯛ꯫ ꯑꯦ, ꯀꯩꯁꯨ ꯍꯥꯏꯔꯣꯏꯁꯦ꯫ ꯏꯆꯦ, ꯑꯩꯗꯤ ꯆꯠꯂꯒꯦ ꯂꯦꯞꯂꯤ꯫ ꯃꯥꯅꯁꯨ ꯃꯥ ꯍꯜꯂꯛꯄꯗ ꯌꯨꯝꯗ ꯂꯩꯔꯝꯒꯅꯨ ꯍꯥꯏꯔꯝꯃꯤ꯫ ꯍꯥꯏꯁꯅꯨ, ꯍꯥꯏꯁꯅꯨ, ꯑꯗꯨ ꯍꯦꯛꯇ ꯆꯠꯅꯕ ꯌꯥꯕ ꯄꯣꯠ ꯅꯠꯇꯦꯅꯦ꯫ ꯌꯨꯝ ꯄꯥꯟꯕꯁꯤꯕꯨ ꯐꯥꯒꯤꯔꯣ? ꯅꯠꯇꯦ, ꯁꯤꯕꯨ ꯑꯉꯥꯡ ꯃꯆꯥꯅ ꯁꯥꯟꯅꯕꯗꯧꯅ꯫ ꯆꯠꯂꯣ ꯍꯥꯏꯔꯒ ꯍꯦꯛ ꯆꯠꯄ, ꯂꯩꯌꯨ ꯍꯥꯏꯔꯒ ꯍꯦꯛ ꯂꯩ꯫ ꯌꯥꯕ꯭ꯔꯥ ꯍꯥꯏꯕ? ꯅꯨꯄꯤ ꯑꯩꯈꯣꯏꯁꯤꯕꯨ ꯁꯥꯟꯅꯄꯣꯠ ꯇꯧꯅ ꯊꯥꯡꯗꯣꯛ ꯊꯥꯡꯖꯤꯟ ꯍꯦꯛꯇ ꯌꯥꯕ꯭ꯔꯥ ꯍꯥꯏꯕ? ꯃꯂꯥꯛꯈꯤꯁꯅꯨ, ꯑꯩ ꯇꯧꯒꯦ ꯌꯦꯡꯉꯨꯀꯣ꯫ ꯑꯁꯨꯝꯅ ꯂꯩꯍꯥꯎꯅ ꯏꯕꯦꯆꯥꯕꯨ ꯊꯦꯝꯖꯤꯟꯕꯤꯔꯤ꯫ ꯏꯆꯦ, ꯍꯥꯏꯔꯨꯔꯅꯨꯗ, ꯃꯉꯣꯟꯗ ꯍꯥꯏꯔꯨꯕꯒꯤ ꯀꯥꯟꯅꯕ ꯂꯩꯔꯣꯏ꯫ ꯃꯇꯨ ꯃꯆꯥꯗꯒꯤ ꯍꯤꯗꯥꯛꯅ ꯍꯦꯟꯅ ꯂꯨꯏ ꯍꯥꯏꯗꯨꯅ ꯃꯥꯒꯤ ꯃꯐꯝꯗ ꯑꯩꯅ ꯏꯃꯨꯡꯁꯤ ꯋꯥꯠꯇꯅꯕ ꯍꯥꯏꯗꯨꯅ ꯄꯨꯗꯨꯅ ꯂꯥꯛꯇꯨꯅ ꯍꯣꯠꯅꯔꯤꯕꯁꯦ ꯃꯥꯅ ꯀꯔꯤꯁꯨ ꯈꯪꯕ ꯅꯠꯇꯦ꯫ ꯃꯥꯒꯤꯗꯤ ꯅꯣꯡꯃꯒꯤ ꯉꯥꯎꯗꯕ ꯌꯥꯗꯦ ꯍꯥꯏꯗꯨꯅ ꯂꯩꯈ꯭ꯔꯕꯅꯤ꯫ ꯅꯠꯇꯦ, ꯅꯣꯏ ꯑꯅꯤꯅ ꯉꯁꯤ ꯈꯟꯅꯔꯤꯁꯤꯕꯨ ꯀꯔꯤꯒꯤꯅꯣ ꯍꯥꯏꯕ? ꯏꯕꯦꯆꯥꯅ ꯃꯔꯝ ꯄꯨꯝꯅꯃꯛ ꯂꯩꯍꯥꯎꯒꯤ ꯃꯐꯝꯗ ꯇꯝꯂꯝꯃꯤ꯫ ꯌꯥꯔꯦ, ꯌꯥꯔꯦ, ꯑꯩ ꯄꯨꯝꯅꯃꯛ ꯚꯥꯞ ꯇꯥꯔꯦ꯫ ꯃꯥ ꯍꯟꯅ ꯍꯜꯂꯛꯈꯤꯁꯅꯨ꯫ ꯉꯥꯟꯕ ꯃꯃꯥꯒꯤ ꯑꯋꯥꯕ ꯈꯪꯗꯦ, ꯃꯕꯨꯛ ꯊꯜꯂꯕꯅꯤꯅ ꯍꯥꯏꯔꯛꯏ, "ꯏꯃꯥ, ꯑꯩ ꯁꯥꯟꯅꯔꯨꯈꯤꯒꯦ꯫" ꯑꯁꯤ ꯍꯥꯏꯗꯨꯅ ꯉꯥꯟꯕ ꯆꯦꯟꯈ꯭ꯔꯦ꯫ ꯂꯩꯍꯥꯎꯅ ꯀꯟꯅ ꯊꯦꯝꯗꯨꯅ ꯏꯕꯦꯆꯥ ꯃꯌꯨꯝꯗ ꯊꯤꯟꯕꯤꯔꯤ꯫ ꯏꯕꯦꯆꯥ, ꯅꯪ ꯌꯨꯝꯁꯤꯗ ꯒ꯭ꯌꯥꯟ ꯇꯥꯅ ꯂꯩꯌꯨꯀꯣ꯫ ꯇꯣꯂꯦꯟ ꯍꯦꯛ ꯂꯥꯛꯄꯒ ꯑꯩ ꯂꯥꯛꯀꯦ꯫ ꯀꯔꯤꯝꯇ ꯈꯜꯂꯨ, ꯑꯩ ꯂꯩꯔꯤꯁꯤꯗꯤ꯫" ꯑꯁꯨꯝꯅ ꯂꯩꯍꯥꯎ ꯏꯕꯦꯆꯥꯕꯨ ꯊꯅꯝꯂꯒ ꯆꯠꯈ꯭ꯔꯦ꯫ ꯏꯕꯦꯆꯥ ꯌꯨꯝꯗꯨ ꯂꯩꯅꯤꯡꯗ ꯂꯩꯅꯤꯡꯗ ꯍꯣꯔꯦꯟ ꯑꯃꯨꯛ ꯍꯜꯂꯛꯂꯒ ꯀꯔꯤ ꯍꯥꯏꯔꯛꯀꯗꯣꯏꯅꯣ ꯈꯟꯕꯗ ꯃꯁꯥꯗꯣ ꯄꯣꯊꯥꯐꯝ ꯈꯪꯗꯦ꯫ ꯐꯅ ꯀꯨꯏꯅ ꯂꯩꯔꯦ, ꯇꯣꯂꯦꯟ ꯍꯜꯂꯛꯇ꯭ꯔꯦ꯫ ꯅꯨꯡꯊꯤꯜ ꯅꯨꯃꯤꯗꯥꯡ ꯋꯥꯏꯔꯝ ꯇꯣꯂꯦꯟ ꯆꯠꯄ ꯉꯝꯗ꯭ꯔꯦ ꯍꯥꯏꯗꯅ ꯅꯨꯄꯥ ꯈꯔꯅ ꯁꯝꯗꯨꯅ ꯄꯨꯔꯛꯂꯒ ꯌꯨꯝꯗ ꯊꯝꯂꯝꯃꯤ꯫ ꯇꯣꯂꯦꯟ ꯍꯦꯛ ꯊꯝꯂꯝꯕ ꯃꯐꯝ ꯃꯥꯡꯒꯣꯜ ꯑꯗꯨꯗ ꯑꯗꯨꯝ ꯇꯨꯝꯈ꯭ꯔꯦ꯫ ꯏꯕꯦꯆꯥ ꯃꯥꯒꯤ ꯅꯨꯄꯥ ꯃꯌꯥꯝꯅ ꯊꯝꯂꯝꯃꯤ ꯍꯥꯏꯕꯁꯤ ꯃꯥ ꯏꯃꯨꯡꯗꯒꯤ ꯇꯥꯏ, ꯑꯗꯨꯕꯨ ꯃꯥ ꯃꯄꯥꯟꯗꯗꯤ ꯊꯣꯛꯂꯛꯇꯦ꯫ ꯉꯥꯏꯍꯥꯛ ꯂꯩꯔꯒ ꯂꯩꯍꯥꯎ ꯂꯥꯛꯏ꯫ "ꯇꯣꯂꯦꯟ! ꯇꯣꯂꯦꯟ!" ꯇꯣꯂꯦꯟ ꯀꯧꯔꯤꯕꯗꯨ ꯇꯥꯕꯗ ꯃꯃꯤꯠ ꯈꯪꯁꯤꯡ ꯁꯤꯡꯏ꯫ ꯐꯨꯛ ꯍꯧꯒꯠꯂꯤ꯫ ꯃꯁꯥꯗꯨ ꯅꯤꯁꯥ ꯈꯔꯗꯤ ꯍꯜꯂꯤ꯫ "ꯀꯩꯒꯤ ꯏꯇꯩꯃ? ꯀꯥꯈꯠꯂꯨ, ꯐꯝꯃꯨ ꯂꯥꯎ꯫" "ꯌꯥꯔꯦ, ꯐꯝꯗ꯭ꯔꯁꯨ꯫ ꯅꯪ ꯍꯜꯂꯛꯄ ꯀꯌꯥꯝ ꯀꯨꯏꯔꯦ? ꯑꯩ ꯅꯪ ꯍꯜꯂꯛꯄ ꯉꯥꯏꯔꯝꯂꯤꯕꯅꯤ꯫" "ꯀꯔꯤꯒꯤꯅꯣ? ꯀꯩ ꯍꯥꯏꯒꯦ ꯍꯥꯏꯕꯅꯣ?" "ꯑꯩ ꯉꯁꯤꯗꯤ ꯅꯪꯉꯣꯟꯗ ꯋꯥ ꯈꯔ ꯍꯥꯏꯒꯦ꯫ ꯅꯪ ꯑꯩꯕꯨ ꯂꯥꯟꯅ ꯂꯧꯒꯅꯨꯀꯣ꯫" "ꯀꯔꯤꯅꯣ? ꯍꯦꯛꯇ ꯇꯥꯛꯄꯤꯌꯨ ꯏꯇꯩꯃ꯫" "ꯑꯩꯅ ꯍꯥꯏꯒꯗꯧꯔꯤꯁꯦ ꯅꯪꯕꯨ ꯑꯩꯅ ꯀꯅꯥ ꯅꯠꯇꯦ ꯈꯟꯗꯨꯅ ꯍꯥꯏꯒꯗꯧꯔꯤꯕꯅꯤ꯫ ꯍꯣꯏ, ꯅꯪꯒ ꯑꯩꯒ ꯏꯆꯤꯜ ꯏꯅꯥꯎꯁꯨ ꯅꯠꯇꯦ, ꯁꯥꯒꯩꯁꯨ ꯅꯠꯇꯦ꯫ ꯑꯗꯨꯕꯨ ꯂꯩꯃꯤꯟꯅꯔꯕꯅꯤꯅ ꯑꯩꯈꯣꯏ ꯅꯨꯡꯁꯤ ꯆꯥꯟꯅ ꯂꯩꯃꯤꯟꯅꯔꯤ꯫ ꯅꯪꯅ ꯑꯩꯕꯨꯁꯨ ꯏꯇꯩꯃ ꯍꯥꯏꯗꯨꯅ ꯀꯧꯔꯤ꯫ ꯑꯩꯅꯁꯨ ꯅꯪꯕꯨ ꯄꯣꯛꯃꯤꯟꯅꯕ ꯏꯅꯥꯎꯗ ꯏꯅꯥꯎꯗꯧꯅ ꯈꯜꯂꯤ꯫ ꯑꯗꯨꯅ ꯋꯥꯐꯝꯁꯦ ꯍꯥꯏꯒꯗꯧꯔꯤꯕꯅꯤ꯫ ꯑꯩꯒꯤ ꯏꯊꯧꯕꯨꯗꯤ ꯂꯩꯇꯦ꯫ ꯑꯗꯨ ꯑꯣꯏꯔꯒꯁꯨ ꯃꯁꯦ ꯃꯤꯑꯣꯏꯕꯒꯤ ꯃꯤꯅꯨꯡꯁꯤ ꯌꯦꯡꯂꯒ ꯍꯥꯏꯗ ꯌꯥꯗꯗꯅ ꯍꯥꯏꯒꯗꯧꯔꯤꯕꯅꯤ꯫" "ꯍꯦꯛꯇ ꯇꯥꯛꯄꯤꯌꯨ ꯏꯇꯩꯃ꯫" ꯂꯩꯍꯥꯎꯅ ꯈꯜꯂꯤ, ꯃꯁꯤ ꯉꯁꯤ ꯒ꯭ꯌꯥꯟ ꯇꯥꯔꯤꯉꯩꯁꯤꯗ ꯍꯥꯏꯍꯧꯔꯒꯦ ꯈꯟꯗꯨꯅ꯫ "ꯅꯪꯅ ꯍꯟꯗꯛ ꯃꯔꯛ ꯇꯧꯔꯤꯁꯦ ꯏꯇꯩꯃꯅ ꯁꯨꯝ ꯌꯦꯡꯕꯗ ꯅꯪ ꯈꯤꯇꯪ ꯍꯦꯟꯃꯟꯕ꯭ꯔꯥ ꯍꯥꯏꯅ ꯈꯜꯂꯤ꯫ ꯅꯪꯒꯤ ꯅꯨꯄꯤꯁꯤ ꯋꯥꯔꯤꯅꯤ ꯏꯕꯨꯡꯉꯣ, ꯑꯩ ꯌꯦꯡꯕ ꯉꯝꯗ꯭ꯔꯦ ꯃꯇꯧꯁꯦ꯫ ꯅꯪꯅ ꯅꯣꯡ ꯍꯦꯛ ꯉꯥꯟꯕꯗꯒꯤ ꯉꯥꯎꯗꯨꯅꯇ ꯂꯩ꯫ ꯑꯗꯨꯒ ꯅꯪꯒꯤ ꯅꯨꯄꯤꯁꯤꯅ ꯏꯃꯨꯡꯒꯤ ꯂꯩꯇ ꯂꯥꯏꯔ ꯆꯦꯡꯕꯨ ꯊꯤꯒꯗ꯭ꯔꯥ, ꯏꯟꯁꯥꯡꯕꯨ ꯊꯤꯒꯗ꯭ꯔꯥ, ꯃꯆꯥꯒꯤ ꯆꯀ꯭ꯔꯤꯅꯤ꯫ ꯑꯗꯨꯒꯤꯁꯨ ꯃꯊꯛꯇ ꯅꯪꯒꯤ ꯅꯣꯡꯃꯒꯤ ꯌꯨꯊꯛꯁꯦ ꯃꯌꯥꯝꯁꯤ ꯍꯣꯠꯅꯕꯗ ꯃꯁꯥꯁꯦ ꯃꯄꯨꯡ ꯊꯤꯠꯂꯦ꯫ ꯅꯪꯅ ꯅꯣꯡꯃꯇ ꯂꯨꯄꯥ ꯑꯃ ꯌꯨꯝꯁꯤꯗ ꯄꯨꯁꯤꯜꯂꯛꯄꯁꯨ ꯅꯠꯇꯦ꯫ ꯄꯨꯝꯅꯃꯛꯁꯦ ꯃꯥꯗꯤ ꯀꯗꯥꯏꯗꯒꯤ ꯂꯧꯔꯒ ꯃꯌꯥꯝꯁꯦ ꯍꯣꯠꯅꯒꯅꯤ? ꯅꯪ ꯋꯥꯈꯜꯗꯣ ꯈꯤꯇꯪ ꯈꯟꯊꯍꯟꯅꯤꯡꯉꯤ ꯏꯇꯩꯃꯅ꯫" ꯇꯣꯂꯦꯟ ꯈꯨꯝꯗꯦ꯫ ꯇꯨꯃꯤꯟ ꯅꯣꯟꯊꯔꯒ ꯇꯥꯔꯤ꯫ ꯁꯣꯝꯗꯅ ꯏꯕꯦꯆꯥ ꯃꯄꯥꯟꯗ ꯍꯥꯏꯅꯔꯤꯕꯗꯨ ꯇꯥꯕꯗꯒꯤ ꯉꯝꯗ ꯉꯝꯗ ꯐꯃꯨꯡꯗꯒꯤ ꯍꯧꯒꯠꯂꯛꯂꯒ ꯊꯣꯡꯖꯤꯜ ꯃꯔꯨꯝꯗ ꯇꯥꯔꯤ꯫ ꯂꯩꯍꯥꯎꯅ ꯃꯈꯥ ꯇꯥꯔꯛꯏ꯫ "ꯌꯦꯡꯉꯨ, ꯉꯁꯥꯏ ꯑꯌꯨꯛꯁꯨ ꯆꯦꯡ ꯂꯩꯇꯦ ꯍꯥꯏꯗꯨꯅ ꯆꯥꯛ ꯊꯣꯡꯗ꯭ꯔꯦ꯫ ꯃꯁꯥꯁꯨ ꯅꯨꯡꯉꯥꯏꯇꯦꯗꯅ ꯍꯤꯞꯇꯨꯅ ꯂꯩꯔꯦ꯫ ꯅꯆꯥꯅꯦ ꯇꯧꯔꯤꯁꯤꯁꯨ ꯆꯥꯀ꯭ꯔꯤ ꯀꯟꯈ꯭ꯔꯦ꯫ ꯑꯗꯨꯒꯤꯁꯨ ꯃꯊꯛꯇ ꯅꯪꯅ ꯑꯃꯨꯛꯁꯨ ꯐꯨꯕꯤꯔꯤ꯫ ꯅꯪꯗꯤ ꯏꯃꯨꯡꯁꯤꯒꯤ ꯀꯔꯤꯝꯇ ꯈꯟꯗꯦ꯫ ꯅꯣꯡꯃꯒꯤ ꯉꯥꯎꯗꯕ ꯌꯥꯗꯦ ꯍꯥꯏꯗꯨꯅ ꯂꯩ꯫ ꯅꯪꯅ ꯌꯨꯝꯁꯤ ꯂꯩꯔꯝꯒꯅꯨ ꯍꯥꯏ ꯍꯥꯏꯗꯅ ꯆꯠꯀꯅꯤ ꯍꯥꯏꯗꯨꯅ ꯊꯣꯛꯂꯛꯑꯦ꯫ ꯑꯩꯅ ꯅꯝꯗꯨꯅ ꯐꯥꯔꯒꯅꯦ, ꯃꯃꯥ ꯃꯆꯥꯗꯣ ꯑꯩꯒꯤꯗ ꯆꯥꯛ ꯄꯤꯖꯕꯤꯔꯦ꯫ ꯃꯥꯗꯤ ꯆꯥꯅꯤꯡꯗꯦ ꯍꯥꯏꯗꯨꯅ ꯈꯖꯤꯛ ꯆꯥꯔꯒ ꯇꯣꯛꯈ꯭ꯔꯦ꯫ ꯑꯗꯨꯒ ꯑꯃꯨꯛ ꯃꯁꯥꯗꯣ ꯀꯞꯄ ꯍꯦꯟꯃꯟꯗꯅ ꯂꯦꯛꯊꯔꯛꯇꯅ ꯑꯃꯨꯛ ꯂꯥꯛꯅꯔꯦ꯫ ꯄꯨꯝꯅꯃꯛꯁꯦ ꯑꯩ ꯌꯦꯡꯕ ꯌꯥꯝ ꯅꯨꯡꯉꯥꯏꯇꯦ꯫ ꯅꯪ ꯈꯔ ꯒ꯭ꯌꯥꯟ ꯇꯥꯔꯣꯅꯦ ꯏꯕꯨꯡꯉꯣ꯫ ꯅꯠꯇ꯭ꯔꯕꯗꯤ ꯅꯪꯒꯤ ꯅꯨꯄꯤꯁꯦ ꯌꯥꯝ ꯋꯥꯔꯅꯤ꯫ ꯅꯆꯥꯅꯦ ꯇꯧꯔꯤꯁꯤꯁꯨ ꯄꯤꯁꯛ ꯄꯤꯛꯂꯤ ꯃꯥꯅ ꯍꯨꯔꯥꯟ ꯆꯤꯟꯊꯤ ꯍꯩꯔꯦ꯫ ꯃꯁꯦ ꯅꯪꯅ ꯈꯔ ꯌꯦꯡꯁꯤꯟꯗ꯭ꯔꯕꯗꯤ ꯁꯨꯝ ꯍꯩꯅꯈꯤꯕ ꯇꯥꯔꯦꯅꯦ꯫" ꯇꯣꯂꯦꯟ ꯋꯥꯈꯜ ꯈꯤꯇꯪ ꯂꯥꯛꯄꯗꯧꯅ ꯇꯧꯏ, ꯑꯗꯨꯒ ꯇꯞꯂꯞꯅ ꯈꯨꯝꯂꯛꯏ꯫ "ꯏꯇꯩꯃꯅ ꯍꯥꯏꯔꯤꯗꯣ ꯌꯥꯝ ꯆꯨꯝꯃꯤ꯫ ꯑꯩꯁꯨ ꯁꯥꯎꯅꯤꯡꯕꯗꯒꯤ ꯉꯁꯤꯗꯤ ꯃꯥꯕꯨ ꯈꯔ ꯐꯨꯈ꯭ꯔ ꯃꯥꯜꯂꯦ꯫" "ꯍꯣꯏꯅꯦ, ꯅꯪꯅ ꯐꯨꯕꯒꯤ ꯃꯁꯥꯗꯣ ꯆꯩꯔꯝ ꯉꯥꯛꯇ ꯉꯥꯏꯔꯦꯅꯦ꯫ ꯃꯥꯗꯤ ꯌꯨꯝꯁꯤꯗ ꯆꯪꯂꯔꯣꯏ, ꯆꯠꯂꯅꯤ ꯍꯥꯏꯗꯅ ꯇꯧꯏ꯫ ꯑꯗꯨꯕꯨ ꯑꯩꯅ ꯃꯗꯨ ꯌꯥꯗꯦꯗꯅ ꯊꯦꯝꯂꯒ ꯊꯝꯂꯤꯕꯅꯤ꯫ ꯅꯪꯅ ꯀꯔꯤ ꯍꯥꯏꯔꯛꯀꯗꯧꯕꯅꯣ ꯍꯥꯏꯗꯅ ꯃꯥ ꯌꯥꯝ ꯄꯥꯈꯠꯂꯤ꯫ ꯅꯪ ꯉꯁꯤꯗꯒꯤ ꯒ꯭ꯌꯥꯟ ꯇꯥꯔꯣꯀꯣ, ꯅꯤꯡꯊꯤꯅ ꯂꯩꯃꯤꯟꯅꯔꯣ꯫" ꯇꯣꯂꯦꯟ ꯇꯨꯃꯤꯟꯅ ꯂꯩ꯫ ꯂꯩꯍꯥꯎꯅ ꯏꯕꯦꯆꯥꯕꯨ ꯏꯃꯨꯡꯗꯒꯤ ꯀꯧꯊꯣꯔꯛꯏ꯫ "ꯕꯦꯆꯥ, ꯕꯦꯆꯥ, ꯃꯄꯥꯟ ꯊꯣꯛꯂꯛꯎꯅꯦ꯫ ꯃꯁꯥ ꯅꯨꯡꯉꯥꯏꯇꯦꯗꯅ ꯍꯤꯞꯈꯤꯕꯅꯤ꯫ ꯇꯥꯔꯕ꯭ꯔꯥ ꯅꯪꯕꯣ? ꯃꯄꯥꯟꯗ ꯑꯝꯇ ꯊꯣꯛꯂꯛꯎꯅꯦ꯫" ꯇꯣꯂꯦꯟꯅ ꯈꯜꯂꯤ, "ꯑꯩꯗꯤ ꯂꯩꯇꯕꯣꯏ ꯅꯤꯡꯉꯤ, ꯑꯗꯨꯒ ꯏꯃꯨꯡꯗ ꯂꯩꯔꯤꯕ ꯑꯣꯏꯔꯦ꯫" ꯏꯕꯦꯆꯥ ꯇꯞꯅ ꯇꯞꯅ ꯊꯣꯛꯂꯛꯏ, ꯑꯗꯨꯒ ꯐꯝꯃꯤ꯫ ꯇꯣꯂꯦꯟ ꯃꯥꯒꯤ ꯅꯨꯄꯤꯗ ꯃꯤꯠꯆꯤꯅ ꯍꯥꯏꯐꯦꯠ ꯌꯦꯡꯉꯤ꯫ ꯏꯕꯦꯆꯥꯗꯤ ꯃꯃꯥꯏ ꯐꯥꯎ ꯑꯣꯟꯁꯤꯟꯗꯦ꯫ "ꯁꯦ, ꯁꯦ, ꯑꯩ ꯋꯥ ꯍꯥꯏꯒꯦ꯫ ꯇꯣꯂꯦꯟꯁꯨ ꯑꯩꯒ ꯋꯥꯔꯤ ꯁꯥꯟꯅꯔꯕꯅꯤ꯫ ꯉꯁꯤꯗꯒꯤꯅꯦ, ꯅꯣꯏ ꯒ꯭ꯌꯥꯟ ꯇꯥꯅ ꯈꯠꯅ ꯆꯩꯅꯗꯅ ꯂꯩꯃꯤꯟꯅꯔꯣꯀꯣ꯫ ꯑꯃꯨꯛ ꯍꯟꯅ ꯈꯠꯅꯔꯅꯨꯀꯣ, ꯃꯤꯒꯤ ꯃꯃꯥꯡꯗ ꯏꯀꯥꯏꯖꯩ꯫" ꯑꯁꯨꯝꯅ ꯃꯇꯝꯗꯤ ꯅꯨꯃꯤꯠ ꯇꯥꯁꯤꯟꯈꯤꯗꯨꯅ ꯃꯝꯂꯤ ꯃꯝꯂꯤ ꯇꯧꯔꯛꯂꯦ꯫ ꯇꯥꯟꯖꯥꯁꯤꯗ ꯉꯥꯟꯕ ꯁꯥꯟꯅꯕ ꯍꯜꯂꯛꯏ, ꯆꯦꯟꯁꯤꯜꯂꯛꯏ, ꯑꯗꯨꯒ ꯃꯃꯥꯗ, "ꯏꯃꯥ, ꯆꯥꯛ ꯂꯥꯝꯃꯤ!" ꯏꯕꯦꯆꯥ ꯈꯨꯝꯗꯦ, ꯇꯨꯃꯤꯟꯅ ꯋꯥ ꯃꯆꯦꯠ ꯑꯝꯇ ꯉꯥꯡꯗꯅ ꯂꯩ꯫ ꯃꯃꯤꯠꯇꯨ ꯇꯣꯂꯦꯟꯗ ꯀꯤꯔꯨ ꯀꯤꯔꯨ ꯌꯦꯡꯉꯤ꯫ ꯁꯣꯝꯗꯅ ꯉꯥꯟꯕ ꯆꯥꯛ ꯂꯥꯝꯃꯤ ꯍꯥꯏꯗꯨꯅ ꯇꯛꯁꯤꯜꯂꯛꯏ꯫ ꯉꯥꯟꯕ ꯃꯃꯥꯅ ꯈꯨꯝꯗꯕꯗꯨꯗ ꯃꯄꯥꯗ ꯑꯃꯨꯛ ꯍꯥꯏ꯫ ꯃꯄꯥꯁꯨ ꯈꯨꯝꯗꯦ꯫ ꯑꯁꯨꯝꯅ ꯑꯃꯠꯇ ꯈꯨꯝꯗ꯭ꯔꯕꯗꯨꯗ ꯂꯩꯍꯥꯎ ꯈꯪꯅꯤꯡ ꯅꯤꯡꯁꯤꯡꯂꯛꯏ꯫ ꯃꯣꯏꯒꯤꯁꯦ ꯉꯁꯥꯏꯁꯨ ꯆꯦꯡ ꯂꯩꯇꯕꯒꯤ ꯊꯣꯡꯗꯕꯅꯤ, ꯑꯗꯨꯅ ꯍꯧꯖꯤꯛꯀꯤꯁꯨ ꯂꯩꯔꯝꯂꯔꯣꯏ꯫ ꯑꯗꯨꯅꯅꯤ ꯃꯣꯏꯅ ꯑꯉꯥꯡꯁꯤꯒꯤ ꯄꯥꯎꯈꯨꯝ ꯄꯤꯗ꯭ꯔꯤꯁꯦ꯫ ꯕꯦꯁꯥ, ꯑꯩ ꯈꯪꯉꯤ ꯅꯣꯏꯒꯤꯁꯦ꯫ ꯉꯁꯥꯏꯁꯨ ꯆꯥꯛ ꯊꯣꯡꯗ꯭ꯔꯕ ꯅꯠꯇ꯭ꯔꯣ? ꯍꯧꯖꯤꯛꯀꯤꯁꯨ ꯆꯦꯡ ꯂꯩꯔꯝꯂꯣꯏꯅꯦ꯫ ꯑꯉꯥꯡꯁꯦ ꯆꯥꯛ ꯂꯥꯝꯃꯦ ꯍꯥꯏꯁꯦ꯫ ꯂꯥꯛꯑꯣ, ꯂꯥꯛꯑꯣ, ꯍꯧꯖꯤꯛꯀꯤꯗꯣ ꯑꯩ ꯄꯤꯔꯒꯦ, ꯂꯥꯛꯑꯣ꯫ ꯏꯕꯦꯆꯥ ꯏꯀꯥꯏ ꯅꯨꯡꯁꯤ ꯌꯥꯅꯩ꯫ ꯌꯥꯔꯟꯗꯦ ꯏꯆꯦ, ꯏꯁꯥꯅꯒ ꯅꯨꯡꯉꯥꯏꯇꯕꯅꯦ꯫ ꯅꯣꯡ ꯐꯥꯗꯣꯛ ꯆꯥꯗ꯭ꯔꯕꯁꯨ ꯀꯩꯗꯧꯕ? ꯆꯥꯅꯤꯡꯕꯒ ꯐꯥꯎꯗ꯭ꯔꯦꯗ꯫ ꯀꯔꯤꯒꯤ? ꯑꯗꯨ ꯌꯥꯗꯦ꯫ ꯅꯣꯏꯗꯤ ꯑꯔꯥꯏꯕꯅꯤ꯫ ꯑꯉꯥꯡꯁꯤꯅ ꯆꯥꯛ ꯂꯥꯝꯃꯦ ꯍꯥꯏꯔꯤꯕꯁꯦ꯫ ꯂꯥꯛꯎꯀꯣ, ꯑꯩ ꯆꯠꯂꯦ꯫ ꯑꯁꯤ ꯍꯥꯏꯔꯝꯂꯒ ꯂꯩꯍꯥꯎ ꯆꯠꯈ꯭ꯔꯦ꯫ ꯏꯕꯦꯆꯥ ꯃꯆꯥꯅ ꯁꯣꯝꯅ ꯆꯥꯛ ꯂꯥꯝꯃꯦ ꯍꯥꯏꯗꯅ ꯄꯣꯠ ꯆꯩꯒ ꯂꯪꯗꯅ ꯇꯧꯔꯛꯄꯗꯨꯗ ꯈꯥꯡꯕ ꯉꯝꯗ꯭ꯔꯗꯨꯅ, ꯃꯁꯤꯒꯤ ꯑꯉꯥꯡꯁꯤꯃꯁꯨ ꯀꯔꯝꯕ ꯐꯠꯇꯕ ꯂꯥꯏꯅ ꯁꯥꯔꯛꯄꯅꯣ ꯈꯪꯗ꯭ꯔꯦ꯫ ꯑꯩ ꯀꯔꯤ ꯇꯧꯗꯣꯏꯅꯣ ꯑꯩ ꯒ꯭ꯌꯥꯟ ꯇꯥꯗ꯭ꯔꯦꯕ꯫ ꯂꯩꯍꯥꯎꯅ ꯀꯧꯔꯛꯏ, "ꯂꯥꯛꯑꯕ꯭ꯔꯥ ꯁꯤꯕꯣ? ꯂꯧꯔꯨ ꯂꯥꯛꯑꯣꯏ ꯃꯤ꯫" ꯉꯥꯟꯕ ꯆꯦꯟꯈꯤ꯫ "ꯅꯪ ꯑꯣꯏꯅ ꯂꯥꯛꯑꯕ꯭ꯔꯥ? ꯁꯦ, ꯁꯦ, ꯆꯦꯡ ꯈꯔꯒꯅꯦ ꯑꯂꯨ ꯈꯔꯁꯨ ꯌꯥꯎꯔꯕꯅꯤ꯫ ꯅꯃꯥꯗ ꯄꯤꯔꯒ ꯊꯣꯡꯍꯜꯂꯣ꯫ ꯉꯁꯤꯒꯤꯗꯤ ꯁꯤꯅ ꯐꯅꯕ ꯁꯤꯜꯂꯣ꯫ ꯍꯥꯏꯌꯨꯀꯣ, ꯍꯩꯗꯣꯛꯀꯅꯤ, ꯍꯩꯗꯣꯛꯀꯅꯤ, ꯐꯖꯅ ꯄꯨꯀꯣ꯫" ꯉꯥꯟꯕ ꯍꯔꯥꯎꯕꯣꯏ ꯀꯔꯤꯕꯣꯏ ꯈꯥꯎ ꯑꯗꯨ ꯄꯥꯏꯗꯨꯅ ꯆꯦꯜꯂꯛꯏ꯫ ꯂꯝꯕꯤꯗ ꯇꯨꯁꯤꯟꯗꯨꯅ ꯍꯩꯗꯣꯛꯂꯦ꯫ ꯆꯦꯡꯁꯤꯡ ꯑꯗꯨ ꯈꯣꯝꯖꯤꯟꯕ ꯌꯥꯗꯕ ꯃꯈꯩ ꯆꯥꯏꯊꯣꯛꯈ꯭ꯔꯦ꯫ ꯏꯕꯦꯆꯥ ꯁꯥꯎꯅꯤꯡꯕ ꯍꯦꯟꯈꯤꯕꯅ ꯃꯆꯥꯕꯨ ꯐꯨꯔꯦ꯫ ꯉꯥꯟꯕ ꯀꯟꯅ ꯀꯞꯂꯛꯏ꯫ ꯂꯩꯍꯥꯎꯁꯨ ꯀꯩꯗꯧꯔꯕꯅꯣ ꯍꯥꯏꯗꯨꯅ ꯆꯦꯟꯊꯣꯔꯛꯏ꯫ ꯏꯕꯦꯆꯥ ꯃꯊꯃꯣꯏ ꯄꯨꯕ ꯉꯝꯗ꯭ꯔꯗꯨꯅ ꯀꯞꯅ ꯀꯞꯅ, "ꯑꯁꯨꯛ ꯐꯠꯇꯕ ꯃꯆꯥ, ꯅꯪꯅ ꯁꯤꯖꯈ꯭ꯔꯣ꯫ ꯅꯣꯏ ꯅꯄꯥ ꯅꯆꯥꯒꯤ ꯁꯩꯔꯦꯡ ꯑꯩ ꯈꯥꯡꯕ ꯉꯝꯗ꯭ꯔꯦ꯫" ꯑꯁꯨꯝꯅ ꯑꯉꯥꯡꯗꯨꯗ ꯄꯪꯐꯨꯗ ꯐꯨꯔꯦ꯫ ꯉꯥꯟꯕ ꯂꯩꯃꯥꯏꯗ ꯊꯔꯣ ꯊꯔꯣ ꯑꯣꯟꯗꯨꯅ ꯀꯞꯄꯤ꯫ ꯂꯩꯍꯥꯎꯅ, "ꯌꯥꯔꯦ, ꯌꯥꯔꯦ, ꯀꯩꯅꯣ ꯇꯧꯔꯤꯕꯗꯨꯕꯣ? ꯑꯉꯥꯡꯗꯨ ꯁꯤꯕ ꯇꯥꯔꯦꯅꯦ꯫" ꯑꯁꯤ ꯍꯥꯏꯗꯨꯅ ꯂꯩꯍꯥꯎ ꯏꯕꯦꯆꯥꯕꯨ ꯈꯥꯝꯃꯤ꯫ "ꯏꯆꯦ, ꯑꯩꯒꯤ ꯄꯨꯟꯁꯤꯁꯦ ꯅꯨꯡꯉꯥꯏꯐꯝ ꯈꯪꯗꯅ ꯑꯗꯨꯝ ꯂꯣꯏꯈ꯭ꯔꯒꯅꯤ꯫ ꯃꯣꯏꯒꯤ ꯃꯅꯥꯛꯇ ꯍꯤꯡꯒꯗꯧ ꯁꯔꯨꯛꯄꯨꯗꯤ ꯑꯩ ꯁꯤꯈꯤꯕꯅ ꯁꯔꯨꯛ 100 ꯍꯦꯟꯅ ꯐꯩ꯫" "ꯍꯩ, ꯅꯪꯁꯨ ꯁꯣꯏꯈꯤꯕ ꯑꯣꯏꯔꯝꯒꯅꯤꯅꯦ꯫ ꯌꯥꯔꯦꯁꯦ, ꯁꯣꯏꯕꯕꯨ ꯀꯩꯗꯧꯒꯦ?" "ꯑꯗꯨꯒꯤ ꯅꯠꯇꯦ, ꯃꯁꯤꯒꯤ ꯑꯉꯥꯡꯁꯤꯁꯨ ꯌꯥꯝ ꯐꯠꯇꯕ, ꯑꯩꯕꯨ ꯌꯥꯝꯅ ꯑꯣꯠꯄ ꯑꯉꯥꯡꯅꯤ ꯏꯆꯦ꯫ ꯑꯩꯅ ꯍꯤꯡꯂꯤꯕꯁꯦ ꯑꯍꯜꯁꯤꯡꯅ ꯍꯥꯏꯅꯕ ꯃꯋꯥ ꯐꯠꯇꯕ ꯁꯤꯕ ꯉꯥꯏꯕ, ꯃꯆꯥ ꯐꯠꯇꯕ ꯆꯥꯎꯕ ꯉꯥꯏꯕ ꯍꯥꯏꯕꯗꯨꯅꯤ꯫" "ꯑꯗꯨꯝꯅ ꯍꯥꯏꯒꯅꯨ, ꯐꯠꯇꯦꯀꯣ꯫ ꯌꯥꯔꯦ, ꯁꯣꯏꯈ꯭ꯔꯕꯗꯤ ꯁꯣꯏꯈ꯭ꯔꯦꯗꯅ꯫ ꯂꯥꯛꯑꯣ, ꯂꯥꯛꯑꯣ, ꯅꯪ ꯑꯣꯏꯅ ꯆꯪꯉꯁꯤ ꯂꯥꯛꯑꯣ, ꯅꯪ ꯑꯣꯏꯅ ꯄꯨꯈ꯭ꯔꯣ꯫" ꯌꯥꯔꯅꯤꯗ ꯏꯆꯦ, ꯃꯣꯏ ꯊꯣꯛꯄ ꯆꯥꯒꯦꯔꯥ ꯆꯥꯔꯣꯏꯔꯥ ꯃꯣꯏ ꯃꯣꯏ ꯊꯣꯛꯄ ꯃꯔꯦꯛ ꯇꯧꯖꯅꯤ꯫ ꯄꯤꯔꯛꯑꯅꯨ, ꯍꯟꯖꯤꯟ ꯍꯟꯖꯤꯟ ꯄꯤꯔꯛꯑꯅꯨ꯫ ꯏꯆꯦꯒꯤ ꯆꯥꯅꯕ ꯑꯗꯨꯝ ꯊꯝꯖꯧ꯫" ꯇꯁꯦꯡꯅ ꯏꯕꯦꯆꯥ ꯏꯀꯥꯏꯔꯛꯂꯦ꯫ ꯃꯤꯅ ꯑꯁꯨꯛ ꯐꯖꯅ ꯄꯤꯔꯛꯂꯒ ꯃꯆꯥ ꯐꯠꯇꯕꯗꯨꯅ ꯂꯣꯏꯅ ꯃꯥꯡꯍꯜꯂꯦ꯫ ꯑꯃꯨꯛ ꯍꯟꯅ ꯂꯧꯕꯗꯨ ꯃꯥ ꯏꯀꯥꯏꯔꯦ꯫ ꯃꯁꯤ ꯈꯪꯉꯤ ꯂꯩꯍꯥꯎ꯫ ꯑꯗꯨꯅ, "ꯌꯥꯗꯦ, ꯌꯥꯗꯦ, ꯍꯧꯖꯤꯛ ꯊꯦꯡꯂꯕꯅꯤ꯫ ꯅꯣꯏ ꯀꯗꯥꯏꯗꯒꯤ ꯂꯧꯔꯨꯒꯦ ꯍꯥꯏꯕꯅꯣ? ꯃꯇꯝ ꯆꯥꯗ꯭ꯔꯦ꯫ ꯑꯗꯨꯅ ꯍꯧꯖꯤꯛꯀꯤꯗꯤ ꯑꯩꯒꯤ ꯑꯔꯩꯕꯁꯦ ꯌꯦꯟꯅꯗꯨꯅ ꯆꯥꯃꯤꯟꯅꯁꯤ ꯂꯥꯛꯑꯣ꯫" ꯁꯤ ꯍꯥꯏꯗꯨꯅ ꯂꯩꯍꯥꯎꯅ ꯏꯕꯦꯆꯥꯕꯨ ꯅꯝꯗꯨꯅ ꯄꯨꯗꯨꯅ ꯆꯪꯈ꯭ꯔꯦ꯫ ꯇꯣꯂꯦꯟ ꯃꯇꯣꯝꯇ ꯈꯜꯂꯤ, "ꯑꯩ ꯉꯁꯤꯗꯤ ꯑꯣꯟꯊꯣꯛꯅ ꯏꯀꯥꯏꯈ꯭ꯔꯦꯗ꯫ ꯏꯇꯩꯃ ꯂꯩꯍꯥꯎꯅ ꯍꯥꯏꯔꯝꯂꯤ ꯃꯌꯥꯝꯁꯤ ꯀꯩꯅꯣ? ꯑꯩꯅ ꯇꯧꯔꯤꯁꯦ ꯌꯥꯝ ꯂꯥꯜꯂ ꯃꯥꯜꯂꯦ꯫ ꯑꯩꯒꯤ ꯅꯨꯄꯤꯁꯦ ꯌꯥꯝ ꯋꯥꯔ ꯃꯥꯜꯂꯦ꯫ ꯑꯩꯅ ꯀꯩꯁꯨ ꯈꯟꯅꯗꯕꯗ ꯅꯨꯃꯤꯠ ꯈꯨꯗꯤꯡꯒꯤ ꯍꯤꯗꯥꯛ ꯉꯥꯎꯗꯨꯅ ꯂꯩꯊꯣꯛꯄ, ꯑꯗꯨꯒ ꯁꯣꯝꯗꯅ ꯅꯨꯄꯤꯁꯤꯅ ꯌꯥꯝꯅ ꯋꯥꯅ ꯏꯃꯨꯡꯁꯤꯒꯤ ꯑꯋꯥꯠ ꯑꯄꯥ ꯃꯦꯟꯅꯕ ꯍꯣꯠꯅꯕ꯫ ꯑꯩꯅ ꯏꯃꯨꯡꯁꯤꯗ ꯅꯨꯄꯥ ꯑꯃ ꯄꯨꯁꯤꯟꯕꯁꯨ ꯅꯠꯇꯕ, ꯑꯗꯨꯒ ꯑꯃꯨꯛꯁꯨ ꯃꯥꯕꯨ ꯐꯨꯕꯤꯕ꯫ ꯏꯆꯥꯁꯤꯁꯨ ꯌꯦꯡꯁꯤꯟꯕꯤꯗꯕꯗꯒꯤ ꯍꯨꯔꯥꯟ ꯆꯤꯟꯊꯤ ꯍꯩꯔꯛꯂꯕ꯫ ꯄꯨꯝꯅꯃꯛꯁꯦ ꯑꯩꯅ ꯀꯔꯤꯁꯨ ꯀꯥꯟꯅꯗꯕ ꯍꯤꯗꯥꯛ ꯅꯉꯣꯟꯗ ꯉꯥꯎꯗꯨꯅ ꯂꯩꯔꯨꯕꯒꯤꯅꯤꯀꯣ꯫ ꯑꯩꯒꯤ ꯅꯨꯄꯤꯁꯦ ꯌꯥꯝ ꯋꯥꯅ ꯎꯔꯦ꯫ ꯉꯁꯤ ꯍꯥꯏꯕ ꯅꯨꯃꯤꯠꯁꯤꯗꯒꯤ ꯑꯩ ꯒ꯭ꯌꯥꯟ ꯇꯥꯔꯒꯦ꯫ ꯊꯕꯛ ꯀꯟꯅ ꯁꯨꯗꯨꯅ ꯏꯃꯨꯡꯁꯤꯒꯤ ꯋꯥꯠꯇꯅꯕ ꯍꯣꯠꯅꯔꯒꯦ꯫ ꯑꯣ, ꯑꯩꯅ ꯑꯩꯒꯤ ꯅꯨꯄꯤꯕꯨ ꯀꯌꯥꯗ ꯋꯥꯍꯜꯂꯕꯅꯣ? ꯃꯥꯕꯨ ꯀꯌꯥꯗ ꯂꯥꯟꯅ ꯂꯧꯔꯕꯅꯣ?" ꯑꯁꯨꯝꯅ ꯇꯣꯂꯦꯟ ꯉꯁꯤ ꯍꯥꯏꯕ ꯅꯨꯃꯤꯠꯁꯤꯗꯒꯤ ꯍꯤꯗꯥꯛ ꯊꯛꯄ ꯇꯣꯛꯂꯗꯨꯅ ꯊꯕꯛ ꯀꯟꯅ ꯁꯨꯗꯨꯅ ꯏꯃꯨꯡꯗꯣ ꯑꯋꯥꯠꯄ ꯂꯩꯍꯟꯗ꯭ꯔꯦ꯫ ꯃꯆꯥꯕꯨꯁꯨ ꯃꯍꯩ ꯃꯁꯤꯡ ꯇꯝꯍꯜꯂꯤ, ꯃꯥꯒꯤ ꯅꯨꯄꯤꯕꯨꯁꯨ ꯅꯨꯡꯉꯥꯏꯅ ꯊꯝꯕꯤꯔꯦ꯫ ꯑꯁꯨꯝꯅ ꯇꯣꯂꯦꯟ ꯑꯃꯗꯤ ꯏꯕꯦꯆꯥ ꯃꯆꯥꯒꯤ ꯃꯇꯧ ꯌꯦꯡꯗꯨꯅ ꯅꯨꯡꯉꯥꯏꯅ ꯄꯥꯟꯈꯤ꯫